ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯕꯒ ꯂꯣꯏꯅꯅ ꯃꯤꯔꯥ ꯊꯣꯛꯆꯣꯝꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯃꯥꯏ ꯄꯥꯛꯄꯤ ꯆꯅꯨ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯊꯥꯏꯅ ꯃꯃꯥꯡꯉꯩ ꯉꯜꯂꯤꯉꯩ ꯃꯇꯝꯗ ꯈꯨꯜ ꯑꯃꯗ ꯂꯣꯌꯨꯝꯕꯤ ꯀꯧꯕꯤ ꯃꯋꯥ ꯌꯥꯝꯅ ꯄꯦꯠꯄꯤ ꯂꯩꯁꯥꯕꯤ ꯑꯃ ꯂꯩꯔꯝꯃꯤ꯫ ꯂꯣꯌꯨꯝꯕꯤ ꯃꯁꯛ ꯃꯇꯧ ꯑꯗꯨꯃꯛ ꯌꯦꯡꯕꯗ ꯌꯥꯝꯅ ꯅꯨꯡꯁꯤꯕ ꯃꯥꯏꯗꯥꯅꯤ꯫ ꯍꯦꯛ ꯑꯎꯕꯅ ꯃꯥꯕꯨ ꯄꯥꯝꯅꯕ ꯃꯥꯏꯗꯥꯅꯤ꯫ ꯑꯗꯨꯕꯨ ꯃꯥꯁꯤ ꯆꯍꯤꯒ ꯆꯥꯟꯅꯗꯅ ꯑꯉꯥꯡ ꯈꯔ ꯃꯥꯜꯂꯤ꯫ ꯑꯗꯨꯒꯤꯁꯨ ꯃꯊꯛꯇ ꯃꯥꯒ ꯂꯣꯏꯅꯕꯁꯤꯡ ꯐꯥꯎꯕꯅ ꯃꯋꯥ ꯄꯦꯠꯃꯟꯕꯅ ꯂꯣꯏꯅꯕ ꯋꯥꯏ ꯍꯥꯏꯅ ꯋꯥꯔꯤꯅꯔꯤꯕꯅꯤ꯫ ꯑꯗꯨꯃꯛꯅ ꯆꯍꯤ 20ꯒꯤ ꯃꯊꯛ ꯂꯥꯜꯂꯛꯂꯗꯨ ꯐꯥꯎꯕꯗ ꯌꯨꯝ ꯀꯩ ꯄꯥꯟꯕꯒꯤ ꯃꯃꯤ ꯏꯇꯥ ꯇꯥꯔꯝꯗꯦ꯫ ꯃꯆꯥꯅꯨꯄꯤꯅ ꯅꯣꯡꯃ ꯅꯣꯡꯃꯒꯤ ꯑꯁꯨꯝ ꯂꯤꯁꯤꯜꯂꯛꯄꯗꯨꯗ ꯃꯃꯥ ꯏꯕꯦꯝꯃ ꯃꯣꯏꯊꯥꯞꯇꯤ ꯊꯋꯥꯏ ꯋꯥꯕ ꯍꯧꯔꯛꯂꯝꯃꯤ꯫ ꯃꯣꯏꯊꯥꯞꯅ, "ꯑꯁ, ꯏꯆꯥꯅꯨꯄꯤ ꯑꯃꯈꯛ ꯌꯥꯎꯖꯕ ꯑꯁꯤꯕꯨ ꯃꯌꯨꯝ ꯄꯥꯟꯕ ꯈꯪꯗ ꯆꯨꯞ ꯁꯥꯔꯕ ꯍꯥꯏꯗꯨ ꯇꯥꯔꯗꯧꯔꯕ꯭ꯔꯅꯦ ꯑꯩꯕꯣ? ꯑꯣꯟꯊꯣꯛꯅ ꯅꯤꯡꯉꯝꯂꯣꯏꯗꯣꯔꯤꯗꯀꯣ," ꯍꯥꯏꯅ ꯃꯣꯏꯊꯥꯞꯇꯨ ꯃꯆꯤꯟꯗ ꯇꯛꯁꯤ ꯁꯣꯟꯗꯨꯅ ꯃꯥꯡꯒꯣꯜ ꯗꯥꯔꯤꯗ ꯃꯈꯣꯡ ꯌꯥꯟꯊꯔꯒ ꯐꯝꯂꯒ ꯃꯆꯤꯟꯗ ꯃꯥꯅ ꯊꯣꯛꯄ ꯉꯥꯡꯗꯨꯅ ꯂꯩꯔꯤꯉꯩꯗ ꯃꯆꯥꯅꯨꯄꯤ ꯂꯣꯌꯨꯝꯕꯤꯗꯨ ꯏꯃꯨꯡꯗꯒꯤ ꯍꯦꯛ ꯊꯣꯛꯂꯛꯄꯒ ꯃꯄꯥ ꯆꯥꯅꯔꯨꯔꯦ꯫ ꯂꯣꯌꯨꯝꯕꯤ ꯁꯧ ꯁꯧ ꯂꯥꯎꯕ ꯈꯣꯟꯖꯦꯜꯒ ꯂꯣꯏꯅꯅ ꯍꯥꯏꯔꯛꯂꯝꯃꯤ, "ꯏꯃꯥ, ꯏꯃꯥꯅ ꯇꯧꯕꯤꯔꯤꯕ ꯑꯁꯤꯕꯨ ꯀꯔꯤꯅꯣ?" "ꯑꯩꯅ ꯀꯩꯗꯧꯔꯒꯦꯅꯦ? ꯅꯪꯅ ꯄ꯭ꯔꯞ ꯄ꯭ꯔꯞ ꯊꯣꯔꯛꯂꯒ ꯂꯋꯥꯏꯁꯤꯗꯒꯤ ꯍꯦꯛꯇ ꯂꯥꯛꯊꯔꯛꯂꯤꯕꯁꯤꯕꯣ?" "ꯀꯩꯝ ꯇꯧꯗꯕꯗꯨꯅꯔꯣ? ꯅꯨꯡꯇꯤ ꯅꯨꯃꯤꯠ ꯈꯨꯗꯤꯡꯒꯤ ꯗꯥꯔꯤ ꯃꯄꯥꯜꯁꯤꯗ ꯐꯝꯂꯒ ꯑꯋꯥ ꯄꯣꯠꯂꯨꯝ ꯄꯨꯕ ꯁꯥꯗꯨꯅ ꯑꯩꯕꯨ ꯀꯔꯝ ꯀꯥꯟꯗ ꯂꯨꯍꯣꯡꯈ꯭ꯔꯗꯣꯏꯅꯣ ꯍꯥꯏꯗꯅ ꯅꯆꯤꯟꯗ ꯇꯠꯇꯅ ꯁꯣꯜꯂꯤꯗꯣ?" "ꯍꯥꯏ, ꯑꯗꯨꯗꯤ ꯅꯪꯒꯤ ꯆꯍꯤ ꯃꯇꯥꯡ ꯑꯗꯨꯗ ꯏꯃꯥꯅ ꯄꯥꯈꯠ ꯇꯧꯕꯅꯤꯅꯦ꯫" "ꯌꯥꯔꯦ, ꯅꯇꯥꯠꯇꯣ ꯑꯩ ꯂꯣꯏꯅ ꯈꯪꯂꯦ ꯌꯥꯔꯦ꯫ ꯑꯩꯅ ꯌꯨꯝꯁꯤꯗ ꯁꯨꯝ ꯂꯩꯔꯗꯤ ꯅꯆꯥꯅꯨꯄꯥꯒꯤꯅ ꯍꯥꯏꯅ ꯊꯝꯂꯤꯕ ꯂꯧ ꯍꯤꯡꯒꯣꯜ ꯃꯥ ꯆꯥꯡ ꯃꯌꯥꯝꯁꯦ ꯑꯩꯒꯤꯁꯨ ꯁꯔꯨꯛ ꯇꯝꯂꯅꯤ ꯍꯥꯏꯅ ꯄꯥꯈꯠꯂꯤꯕ ꯅꯠꯇ꯭ꯔꯣ? ꯑꯩꯅ ꯈꯪꯂꯝꯂꯣꯏ ꯍꯥꯏꯅ ꯈꯜꯂꯤꯗꯣ ꯑꯩ ꯂꯣꯏꯅ ꯈꯪꯕꯖꯥꯠꯅꯤ꯫ ꯑꯗꯨꯕꯨꯅꯦ, ꯅꯣꯏꯒꯤ ꯑꯔꯪ ꯑꯔꯥꯛꯁꯤꯗ ꯑꯩꯅ ꯃꯤ ꯇꯥꯔꯝꯗꯧ ꯃꯥꯟꯕ꯭ꯔꯣ?" ꯑꯁꯤ ꯍꯥꯏꯅ ꯂꯣꯌꯨꯝꯕꯤꯗꯨ ꯁꯥꯎꯅ ꯍꯥꯏꯔꯝꯕꯗꯒꯤ ꯀꯞꯅꯤꯡ ꯂꯥꯎꯅꯤꯡ ꯇꯧꯗꯨꯅ ꯋꯥꯗꯨ ꯃꯈꯥ ꯇꯥꯕ ꯉꯝꯗ ꯀꯞꯄ ꯈꯥꯡꯒꯠꯅꯕ ꯍꯣꯠꯅꯖꯔꯝꯃꯤ꯫ ꯃꯆꯥꯒꯤ ꯃꯇꯧꯗꯨꯗ ꯃꯣꯏꯊꯥꯞꯁꯨ ꯐꯤꯡꯒꯠꯂꯨꯕ ꯌꯥꯗꯦ ꯈꯟꯅ ꯇꯞꯊꯅ ꯍꯥꯏꯔꯛꯂꯝꯃꯤ, "ꯏꯍꯦ, ꯅꯪꯅ ꯋꯥꯈꯜꯗꯣ ꯑꯃꯗ ꯆꯠꯈ꯭ꯔꯦꯅꯦꯍꯦ꯫ ꯏꯃꯥꯅ ꯍꯥꯏꯁꯦ ꯑꯃꯨꯛꯇ ꯇꯥꯈꯣꯅꯦ ꯅꯪꯕꯣ꯫" "ꯌꯥꯔꯦ, ꯑꯩ ꯀꯅꯥꯝꯇꯒꯤ ꯋꯥꯒ ꯇꯥꯕ ꯄꯥꯝꯖꯗ꯭ꯔꯦ꯫ ꯅꯣꯏꯒꯤ ꯇꯥꯠ ꯄꯥꯠꯇꯣ ꯑꯃꯠꯇ ꯇꯥꯅꯤꯡꯗ꯭ꯔꯦ ꯑꯩ꯫" ꯍꯥꯏꯅ ꯂꯣꯌꯨꯝꯕꯤꯗꯨ ꯐꯦꯠ ꯍꯥꯏꯗꯣꯛꯂꯒ ꯁꯨꯃꯥꯡ ꯑꯗꯣꯝꯗ ꯀꯨꯝꯊꯗꯨꯅ ꯀꯣꯟꯊꯣꯡ ꯑꯗꯣꯝꯗ ꯃꯈꯣꯡ ꯊꯥꯡꯕ ꯍꯧꯔꯝꯃꯤ꯫ ꯃꯆꯥꯅꯨꯄꯤꯅ ꯐꯤ ꯐꯤ ꯀꯥꯝꯂꯒ ꯆꯠꯈꯤꯒꯦ ꯇꯧꯕꯗꯨ ꯎꯕꯗ ꯃꯃꯥ ꯏꯕꯦꯝꯃꯗꯨ ꯍꯦꯟꯅ ꯄꯥꯈꯠꯅ, "ꯍꯥꯏ, ꯅꯪꯅ ꯆꯠꯇꯧꯔꯤꯕ ꯑꯗꯨꯕꯨ ꯀꯗꯥꯏꯗꯅꯣꯅꯦꯍꯦ?" "ꯍꯣ, ꯅꯨꯄꯥ ꯊꯤꯕ, ꯅꯨꯄꯥ ꯊꯤꯕ꯫ ꯅꯣꯏꯕꯨ ꯑꯩ ꯌꯨꯝ ꯄꯥꯟꯗ꯭ꯔꯅꯤ ꯌꯥꯝ ꯍꯥꯏꯗꯥꯏꯅꯦ? ꯌꯨꯝ ꯄꯥꯟꯅꯕ ꯅꯨꯄꯥ ꯊꯤꯔꯨꯒꯦ꯫ ꯀꯩꯅꯣ ꯈꯪꯗꯦꯃꯤ꯫ ꯆꯠꯂꯁꯨ ꯀꯣꯏꯄꯥꯟ ꯄꯥꯟꯅꯩ, ꯆꯠꯇ꯭ꯔꯁꯨ ꯆꯠꯇꯦ꯫ ꯌꯨꯝ ꯄꯥꯟꯕ ꯈꯪꯂꯔꯣꯏ ꯍꯥꯏꯗꯅ ꯄꯉꯥꯡꯗ ꯉꯥꯡꯅꯤꯕ꯫ ꯍꯥꯏ, ꯅꯪꯕꯨ ꯅꯨꯃꯤꯠ ꯆꯞ ꯌꯨꯡꯕ ꯑꯁꯤꯗ ꯀꯣꯏꯆꯠ ꯆꯠꯂꯣ ꯍꯥꯏꯕ ꯅꯠꯇꯦꯅꯦ꯫" "ꯍꯣ, ꯌꯥꯔꯦ, ꯌꯥꯔꯦ꯫ ꯅꯨꯃꯤꯠ ꯆꯞ ꯌꯨꯡꯕ ꯑꯣꯏꯒꯦꯔꯥ ꯑꯣꯏꯔꯣꯏꯒꯦꯔꯥ, ꯑꯩꯗꯤ ꯅꯨꯄꯥ ꯊꯤꯕ ꯆꯠꯂꯤ꯫ ꯑꯩꯅ ꯆꯠꯅꯤꯡꯕ ꯆꯠꯄꯗ ꯀꯅꯥ ꯑꯃꯠꯇꯅ ꯊꯤꯡꯕꯒꯤ ꯃꯇꯤꯛ ꯅꯠꯇꯦ꯫" ꯑꯁꯤ ꯍꯥꯏꯅ ꯂꯣꯌꯨꯝꯕꯤ ꯐꯦꯠ ꯍꯥꯏꯗꯣꯛꯂꯒ ꯃꯃꯥ ꯏꯕꯦꯝꯃꯅ ꯍꯥꯏꯕ ꯋꯥꯒ ꯑꯃꯠꯇ ꯇꯥꯗ ꯅꯨꯄꯥ ꯊꯤꯕꯅꯦ ꯍꯥꯏꯅ ꯊꯣꯛꯈꯤꯔꯝꯃꯤ꯫ ꯃꯩꯊꯥꯞ ꯎꯄꯥꯏ ꯂꯩꯇ ꯁꯣꯔ ꯐꯨꯏꯅ ꯍꯣꯟꯗꯨꯅ, "ꯑꯩꯕꯨ ꯑꯁꯤꯕꯨ ꯀꯔꯝꯅ ꯉꯥꯡꯅꯗꯧꯕꯅꯣ ꯈꯪꯗ꯭ꯔꯦ꯫ ꯑꯩꯅꯗꯤ ꯆꯍꯤ ꯃꯇꯥꯡ ꯑꯁꯤꯗ ꯄꯥꯈꯠꯇꯅ ꯍꯥꯏꯔꯤꯕ, ꯃꯥꯅꯗꯤꯅꯦ ꯑꯉꯥꯡ ꯋꯥꯈꯜꯗ ꯑꯁꯨꯝ ꯇꯧꯔꯒ ꯂꯩꯔꯕꯅꯤꯅ ꯃꯥꯕꯨ ꯅꯨꯡꯁꯤꯗꯗꯅ ꯍꯥꯏꯔꯤꯕꯣꯏ ꯅꯤꯡꯂ ꯃꯥꯜꯂꯦꯅꯦꯁꯦ꯫" ꯃꯩꯊꯥꯞꯅ ꯃꯨꯔꯨꯝ ꯃꯨꯔꯨꯝ ꯁꯣꯟꯗꯨꯅ ꯂꯩꯔꯤꯉꯩ ꯇꯟꯖꯥꯗꯨꯗ ꯃꯆꯥꯅꯨꯄꯥ ꯑꯍꯜ ꯕꯣꯀꯨꯜꯒꯤ ꯅꯨꯄꯤ ꯂꯩꯅꯝꯕꯤꯗꯨ ꯏꯃꯨꯡꯗꯒꯤ ꯇꯍꯥ ꯇꯍꯥ ꯊꯣꯛꯂꯛꯇꯨꯅ, "ꯏꯃꯥ, ꯑꯩꯈꯣꯏ ꯏꯕꯦꯝꯃꯗꯨꯕꯨ ꯀꯥꯏ ꯆꯠꯈ꯭ꯔꯒꯦ?" "ꯈꯪꯗꯦ, ꯈꯪꯗꯦ ꯏꯕꯦꯝꯃ, ꯍꯧꯖꯤꯛꯇ ꯁꯧ ꯁꯧ ꯇꯧꯗꯨꯅ ꯅꯨꯄꯥ ꯊꯤꯕꯅꯦ ꯍꯥꯏꯅ ꯊꯣꯛꯈꯤꯕꯅꯤ꯫ ꯑꯁ, ꯂꯣꯏꯔꯦꯗꯅ, ꯃꯤꯒꯤ ꯃꯆꯥꯗꯣ ꯁꯣꯏꯗꯅ ꯄꯨꯊ ꯂꯩꯔꯝꯕ ꯁꯣꯏꯔꯔꯣꯏ꯫ ꯀꯔꯤꯅꯣꯅꯦ ꯃꯧ, ꯅꯪꯅ ꯍꯥꯏꯗꯨꯕꯣ?" ꯂꯩꯅꯝꯕꯤ ꯋꯥꯗꯨ ꯂꯣꯠꯄ ꯌꯥꯔꯔꯣꯏ ꯈꯟꯅ ꯇꯞꯅ ꯀꯤꯔꯨꯞ ꯀꯤꯔꯨꯞ ꯇꯧꯅ ꯍꯥꯏꯔꯛꯂꯝꯃꯤ꯫ "ꯑꯁ, ꯏꯃꯥ, ꯑꯁꯣꯝꯒꯤ ꯌꯨꯝꯂꯣꯝꯗꯒꯤ ꯑꯩꯈꯣꯏ ꯏꯕꯦꯝꯃꯒꯤꯅꯦ ꯍꯥꯏꯗꯅ ꯅꯨꯄꯥ ꯑꯃ ꯑꯁꯨꯝ ꯁꯤꯜꯂꯛꯄꯅꯤ꯫ ꯃꯗꯨ ꯎꯅꯔꯨꯁꯣ ꯍꯥꯏꯗꯅ ꯑꯩꯅ ꯊꯦꯝꯂꯝꯕꯅꯤ꯫ ꯃꯥꯗꯤ ꯇꯜꯂꯦ ꯍꯥꯏꯅ ꯍꯥꯏꯔꯝꯕꯅꯤ꯫ ꯑꯁ, ꯃꯤꯒꯤ ꯃꯆꯥꯗꯣ ꯑꯃꯨꯛ ꯐꯠꯇ ꯅꯨꯡꯗ ꯊꯣꯛꯂꯗꯤ ꯑꯩꯈꯣꯏꯕꯨ꯫ ꯍꯩꯃꯥ, ꯂꯣꯏꯔꯦꯗꯅ, ꯂꯣꯏꯔꯦꯗꯅ꯫ ꯑꯩꯗꯤ ꯃꯗꯨꯗꯤ ꯈꯪꯗꯕꯅꯤꯅ ꯃꯉꯣꯟꯗ ꯃꯁꯤꯗ ꯃꯌꯨꯝ ꯄꯥꯜꯂꯨ ꯌꯥꯗꯦ ꯍꯥꯏꯅ ꯉꯥꯡꯁꯤꯜꯂꯨꯔꯤꯕꯅꯤꯅꯦ꯫ ꯍꯥ, ꯁꯣꯏꯗ꯭ꯔꯦꯗꯅ, ꯃꯤꯒꯤ ꯃꯆꯥꯗꯣ ꯁꯣꯏꯗꯅ ꯊꯣꯛꯎꯕ ꯑꯃꯗꯤ ꯇꯧꯔꯅꯤꯗꯣ꯫ ꯅꯪꯁꯨ ꯍꯥꯟꯅ ꯑꯩꯉꯣꯟꯗ ꯍꯥꯏꯗꯦ꯫ ꯀꯩꯅꯣ ꯍꯧꯖꯤꯛꯄꯨ ꯇꯧꯗꯣꯏꯁꯤꯕꯣ? ꯃꯗꯨꯒꯤ ꯑꯉꯥꯡ ꯑꯗꯨꯒꯤ ꯃꯤꯍꯨꯜ ꯃꯇꯥꯗꯨꯒ ꯑꯣꯟꯊꯣꯛꯄꯅꯤꯗꯀꯣ꯫" ꯍꯥꯏꯅ ꯃꯩꯊꯥꯞꯀ ꯃꯃꯧ ꯑꯍꯜꯒꯗꯨ ꯇꯧꯐꯝ ꯈꯪꯗꯅ ꯄꯥꯈꯠꯅ ꯍꯨꯃꯥꯡ ꯀꯥꯡꯂꯝꯃꯤ꯫ ꯁꯣꯝꯗꯅ ꯂꯣꯌꯨꯝꯕꯤꯗꯨ ꯃꯌꯨꯝꯗꯒꯤ ꯏꯁꯧ ꯂꯥꯡꯕ ꯌꯥꯕ ꯂꯥꯡꯅ ꯑꯁꯨꯝ ꯂꯥꯛꯄꯅ ꯃꯇꯥ ꯁꯤꯟꯊꯥꯍꯣꯏꯒꯤ ꯀꯣꯟꯊꯣꯡ ꯃꯅꯥꯛꯇꯨ ꯍꯦꯛ ꯌꯧꯁꯤꯜꯂꯛꯄꯒ ꯆꯞ ꯍꯦꯛꯇ ꯂꯦꯞꯂꯒ, "ꯍꯣꯏꯗ, ꯍꯧꯔꯣꯏꯗ ꯀꯅꯥꯝꯇꯒ꯫ ꯀꯥꯟꯅꯗꯦ, ꯏꯇꯣꯝꯇ ꯍꯦꯛꯇ ꯆꯠꯂꯒ ꯅꯨꯄꯥꯗꯣ ꯅꯩꯈꯥꯏꯔꯨꯒꯦꯗ꯫ ꯃꯇꯨꯡ ꯃꯅꯥꯎ ꯅꯨꯄꯥ ꯎꯅꯧ ꯀꯥꯏꯅ ꯍꯥꯏꯔꯛꯇꯅꯕ" ꯍꯥꯏꯅ ꯃꯃꯥꯏꯗꯨ ꯈꯪꯂꯩ ꯂꯩꯊꯣꯛꯂꯒ ꯈꯣꯡꯊꯥꯡꯗꯨ ꯒꯝ ꯒꯝ ꯍꯦꯛꯇ ꯊꯥꯡꯗꯨꯅ ꯆꯠꯈꯤꯔꯝꯃꯤ꯫ ꯑꯁꯣꯝꯗ ꯁꯦꯂꯨꯡꯕꯁꯨ ꯈꯣꯡꯅꯥꯡ ꯃꯈꯣꯡꯗ ꯃꯥꯅ ꯎꯅꯅꯤ ꯍꯥꯏꯅ ꯂꯥꯛꯂꯤꯕ ꯂꯩꯁꯥꯕꯤ ꯑꯗꯨ ꯂꯥꯛꯃꯟꯗꯕ ꯑꯗꯨꯗ ꯃꯁꯥꯗꯨ ꯈꯣꯏꯔꯥꯡ ꯈꯣꯏꯁꯥꯎꯅꯅ, "ꯅꯨꯄꯤ ꯑꯣꯏꯕꯒꯤ ꯐꯕꯅꯤ꯫ ꯁꯃꯥ ꯂꯦꯡꯕꯥꯅꯕꯅꯒ ꯑꯁꯨꯝꯅ ꯉꯥꯏꯍꯜꯂꯗꯤꯕꯀꯣ, ꯁꯦꯂꯨꯡꯕ ꯑꯩꯒꯤ ꯏꯇꯤꯛ ꯈꯪꯒꯗꯕꯅꯤ ꯍꯥꯏꯔꯤꯁꯤꯅꯤꯀꯣ꯫ ꯑꯩꯅꯦ ꯈꯣꯏꯗꯧꯁꯦ ꯑꯁꯨꯝ ꯑꯁꯨꯝ ꯂꯪꯈꯠꯂꯛꯀꯗꯧꯔꯤꯗ꯫ ꯁꯥꯎꯅꯤꯡꯂꯒ ꯃꯌꯨꯝꯗ ꯆꯪꯕ ꯁꯣꯏꯔꯔꯣꯏ꯫ ꯑꯁ, ꯑꯗꯨꯁꯨ ꯈ꯭ꯋꯥꯏ ꯃꯔꯨ ꯑꯣꯏꯅ ꯃꯌꯨꯝ ꯈꯪꯗ꯭ꯔꯤꯅꯦ꯫ ꯉꯁꯤꯅ ꯑꯍꯥꯟꯕ ꯎꯅꯕ ꯂꯥꯛꯄꯅꯦ ꯍꯥꯏꯁꯦ ꯀꯥꯎꯕꯨ ꯀꯥꯎꯊꯣꯛꯂꯨꯔꯦ" ꯍꯥꯏꯅ ꯁꯦꯂꯨꯡꯕꯗꯨ ꯃꯇꯣꯝꯇ ꯑꯁꯥꯎꯕꯗꯨ ꯇꯞꯅ ꯐꯥꯊꯖꯔꯝꯃꯤ꯫ ꯁꯣꯝꯗꯅ ꯂꯣꯌꯨꯝꯕꯤꯗꯨ ꯉꯁꯥꯏꯗꯒꯤ ꯎ ꯃꯔꯨꯝ ꯑꯃꯗ ꯁꯦꯂꯨꯡꯕꯒꯤ ꯃꯇꯧ ꯌꯦꯡꯗꯨꯅ, "ꯃꯤ ꯂꯠꯂꯤꯉꯩ ꯇꯟꯖꯥꯁꯤꯗ ꯃꯁꯤ ꯅꯨꯄꯥꯁꯦ ꯍꯦꯛꯇ ꯀꯤꯍꯜꯂꯒꯦ꯫ ꯑꯗꯨꯗꯤ ꯑꯩ ꯃꯁꯤ ꯅꯨꯄꯥꯁꯦ ꯈꯪꯍꯟꯅꯕ ꯀꯩꯗꯧꯕ ꯌꯥꯏ?" ꯈꯟꯅ ꯂꯣꯌꯨꯝꯕꯤ ꯑꯀꯣꯏꯕ ꯑꯗꯨꯗ ꯀꯔꯤ ꯀꯔꯤ ꯂꯩ ꯍꯥꯏꯅ ꯀꯣꯏꯂꯩ ꯂꯩꯗꯨꯅ ꯌꯦꯡꯂꯝꯃꯤ꯫ ꯑꯁꯨꯝ ꯌꯦꯡꯂꯛꯄꯗ ꯑꯉꯥꯡꯁꯤꯡꯅ ꯁꯥꯟꯅꯔꯝꯂꯒ ꯂꯪꯊꯣꯛꯂꯝꯕ ꯂꯥꯏ ꯐꯗꯤꯕꯤ ꯑꯃ ꯇꯥꯗꯨꯅ ꯂꯩꯔꯤꯕꯗꯨ ꯎꯔꯝꯃꯤ꯫ ꯃꯗꯨ ꯎꯕꯗ ꯅꯣꯛꯐꯦꯠ ꯇꯧꯅ ꯋꯥꯈꯜꯗ, "ꯑꯁꯤ ꯂꯩꯔꯗꯤ ꯌꯥꯔꯦꯗꯅ꯫ ꯑꯦ, ꯑꯁꯤꯈꯛꯅ ꯌꯥꯔꯣꯏꯅꯦ꯫ ꯂꯥꯏ ꯐꯗꯤꯕꯤꯁꯦ ꯂꯦꯡꯍꯟꯅꯕ ꯂꯪ ꯀꯤꯗꯕ ꯌꯥꯔꯣꯏꯅꯦ" ꯈꯟꯅ ꯑꯀꯣꯏꯕ ꯑꯗꯨꯗ ꯂꯪ ꯑꯃꯨꯛ ꯀꯣꯏꯂꯩ ꯂꯩꯗꯨꯅ ꯌꯦꯡꯂꯝꯃꯤ꯫ ꯂꯪꯗꯤ ꯇꯥꯕ ꯎꯗ꯭ꯔꯕꯗ ꯃꯆꯤꯟꯗꯣ ꯍꯥꯏꯐꯦꯠ ꯇꯨꯝꯊꯣꯛꯂꯒ ꯀꯥꯟꯅꯗ꯭ꯔꯦ ꯈꯟꯒꯨꯝ ꯂꯥꯏ ꯐꯗꯤꯕꯤꯗꯨ ꯂꯩꯃꯥꯏꯗ ꯄꯣꯞ ꯂꯥꯎꯅ ꯊꯥꯗꯔꯝꯃꯤ꯫ ꯃꯇꯝꯗꯨꯗ ꯃꯃꯥ ꯏꯕꯦꯝꯃꯅ ꯃꯈ꯭ꯋꯥꯡꯗ ꯂꯥꯏ ꯇꯤꯟ ꯆꯪꯗꯅꯕꯅꯤ ꯍꯥꯏꯅ ꯀꯤꯔꯤꯕ ꯂꯪꯁꯨꯡꯗꯨ ꯈꯪꯅꯤꯡ ꯅꯤꯡꯁꯤꯡꯂꯛꯂꯝꯃꯤ꯫ "ꯍꯩꯃꯥ, ꯑꯩꯗꯤ ꯏꯀꯥꯎꯕꯨ ꯀꯥꯎꯔꯨꯔꯦꯗꯅ꯫ ꯈ꯭ꯋꯥꯡꯗ ꯂꯁꯨꯡ ꯑꯃ ꯁꯤꯔꯦ ꯍꯥꯏꯁꯦ꯫ ꯑꯁꯤ ꯍꯦꯛꯇ ꯂꯧꯊꯣꯛꯂꯒ ꯂꯥꯏ ꯐꯗꯤꯕꯤ ꯑꯁꯤꯗ ꯆꯦꯠꯅ ꯀꯤꯔꯒ ꯂꯥꯏ ꯐꯗꯤꯕꯤ ꯑꯁꯦ ꯂꯦꯡꯍꯜꯂꯒ ꯂꯣꯏꯔꯦ꯫" ꯂꯣꯌꯨꯝꯕꯤ ꯋꯥꯈꯜꯗ ꯈꯜꯂꯤꯕ ꯑꯗꯨꯃꯛ ꯊꯕꯛ ꯑꯣꯏꯅ ꯄꯥꯡꯊꯣꯛꯇꯨꯅ ꯂꯣꯟꯅ ꯁꯦꯂꯨꯡꯕꯅ ꯃꯃꯥꯏ ꯂꯩꯊꯣꯛꯈ꯭ꯔꯤꯉꯩꯗ ꯃꯥꯅ ꯂꯩꯔꯤꯕ ꯑꯗꯣꯝꯗ ꯃꯈꯣꯜ ꯊꯣꯛꯍꯟꯗꯅ ꯆꯪꯁꯤꯟꯗꯨꯅ ꯎꯔꯨꯝ ꯑꯃꯗ ꯆꯪꯁꯤꯜꯂꯒ ꯂꯨꯝꯗꯨꯅ ꯂꯩꯈꯤꯔꯝꯃꯤ꯫ ꯉꯥꯏꯍꯥꯛꯀꯤ ꯇꯨꯡꯗ ꯁꯦꯂꯨꯡꯕꯗꯨ ꯎꯈꯥ ꯑꯗꯣꯝꯗ ꯃꯃꯥꯏꯗꯨ ꯈꯪꯂꯩ ꯂꯩꯁꯤꯜꯂꯛꯄꯗ ꯂꯥꯏ ꯐꯗꯤꯕꯤ ꯑꯃꯅ ꯂꯦꯡꯂꯤ ꯂꯦꯡꯂꯤ ꯆꯠꯂꯤꯕꯗꯨ ꯎꯕꯗ ꯈꯪꯄ꯭ꯔꯦꯛ ꯈꯪꯅ, "ꯍꯥꯏꯁ, ꯑꯁꯤ ꯀꯔꯤ ꯃꯇꯧꯅꯣꯅꯦ? ꯂꯥꯏ ꯐꯗꯤꯕꯤꯅ ꯂꯦꯡꯅꯕ꯭ꯔꯅꯦ?" ꯑꯁꯤ ꯍꯥꯏꯅ ꯏꯈꯪ ꯈꯪꯅ ꯂꯩꯔꯤꯉꯩꯗꯨꯗ ꯂꯥꯏ ꯐꯗꯤꯕꯤ ꯑꯗꯨꯒꯤ ꯃꯉꯛ, ꯃꯈꯨꯠ, ꯃꯈꯣꯡ ꯐꯠ ꯐꯠ ꯂꯩꯊꯣꯔꯛꯄ ꯑꯗꯨꯗ ꯃꯁꯥꯗꯨ ꯀꯤꯕꯅ ꯍꯨꯃꯥꯡ ꯀꯥꯡꯅ, ꯏꯃꯥ, ꯀꯩꯅꯣꯅꯦꯍꯦ? ꯂꯥꯏ ꯐꯗꯤꯕꯤ ꯑꯁꯤꯒꯤ ꯃꯁꯥꯁꯦ ꯂꯣꯏꯅ ꯂꯩꯊꯦꯔꯛꯂꯦꯅꯦ꯫ ꯑꯩꯅ ꯂꯩꯔꯤꯁꯤꯕꯨ ꯂꯥꯏꯔꯝ ꯇꯤꯂꯝ ꯀꯟꯕ ꯃꯐꯝ ꯑꯣꯏꯔ ꯖꯥꯠꯂꯅꯦ?" ꯍꯥꯏꯅ ꯁꯦꯂꯨꯡꯕ ꯃꯁꯥꯗꯨ ꯂꯦꯡꯕ ꯉꯝꯗ ꯀꯝꯂꯥꯞ ꯊꯛ ꯊꯛ ꯅꯤꯛꯇꯨꯅ ꯂꯦꯞꯂꯒ ꯂꯩꯔꯝꯃꯤ꯫ ꯇꯟꯖꯥꯗꯨꯗ ꯂꯥꯏ ꯐꯗꯤꯕꯤ ꯑꯗꯨ ꯂꯦꯡꯂꯤ ꯂꯦꯡꯂꯤ ꯇꯧꯗꯨꯅ ꯃꯥ ꯇꯝꯅ ꯆꯪꯁꯤꯜꯂꯛꯄ ꯑꯗꯨꯗ ꯃꯈꯨꯠ ꯂꯣꯟꯅꯗꯨꯅ, "ꯏꯃꯥ ꯏꯕꯦꯝꯃ, ꯏꯄꯥ ꯏꯕꯨꯡꯉꯣ, ꯅꯆꯥꯒꯤ ꯑꯌꯣꯟ ꯑꯔꯥꯟ ꯈꯤꯕꯤꯛ ꯉꯥꯛꯄꯤꯌꯨ꯫" ꯃꯥꯅ ꯐꯅ ꯍꯥꯏꯖꯔꯕꯁꯨ ꯂꯥꯏ ꯐꯗꯤꯕꯤ ꯑꯗꯨꯗꯤ ꯑꯁꯨꯝ ꯂꯦꯞꯇꯅ ꯆꯪꯁꯤꯜꯂꯛꯄ ꯑꯗꯨꯗ ꯁꯦꯂꯨꯡꯕꯗꯨ ꯀꯤꯃꯟꯗꯨꯅ ꯃꯁꯥꯗꯨ ꯊꯛ ꯊꯛ ꯅꯤꯛꯅ ꯑꯔꯩꯕ ꯄꯥꯡꯒꯜ ꯊꯧꯅꯥ ꯄꯨꯊꯣꯛꯇꯨꯅ ꯂꯥꯎ ꯈꯣꯡꯂꯒ, "ꯍꯣ ꯏꯃꯥ, ꯑꯩꯕꯨ ꯑꯃꯨꯛꯇ ꯀꯟꯕꯤꯌꯨ! ꯀꯅꯥ ꯀꯅꯥ ꯂꯩꯒꯦ? ꯑꯩꯒꯤ ꯊꯋꯥꯏꯁꯤꯗ ꯀꯟꯕꯤꯌꯨ!" ꯑꯁꯤ ꯍꯥꯏꯅ ꯃꯁꯥꯗꯨ ꯊꯨꯀꯠꯅ ꯂꯥꯎ ꯈꯣꯡꯂꯒ ꯆꯦꯟꯈꯤꯕꯗꯨ ꯎꯕꯗ ꯎ ꯃꯔꯨꯝꯗ ꯃꯆꯤꯟ ꯈꯨꯝꯗꯨꯅ ꯂꯩꯔꯝꯕꯤ ꯂꯣꯌꯨꯝꯕꯤꯗꯨ ꯊꯣꯛꯂꯛꯇꯨꯅ ꯅꯣꯛꯄꯗꯨ ꯈꯥꯡꯖꯤꯟꯕ ꯉꯝꯗ ꯐꯥꯛ ꯐꯥꯛ ꯃꯈꯨꯠꯀꯗꯨ ꯈꯨꯕꯥꯛ ꯐꯨꯔꯒ, "ꯑꯩ ꯁꯤꯔꯦ꯫ ꯑꯩ ꯅꯣꯛꯅꯤꯡꯕꯅ ꯀꯌꯥꯗ ꯑꯩꯅ ꯁꯥꯟꯅꯔꯒ꯫" ꯑꯁꯤ ꯍꯥꯏꯅ ꯂꯣꯌꯨꯝꯕꯤꯗꯨ ꯅꯣꯛꯅ ꯅꯣꯛꯅ ꯂꯥꯏ ꯐꯗꯤꯕꯤ ꯑꯗꯣꯝꯗ ꯌꯦꯡꯊꯣꯔꯛꯄꯗ ꯃꯥꯅ ꯀꯩꯁꯨ ꯂꯪꯗꯨ ꯄꯥꯏꯁꯨ ꯄꯥꯏꯗꯅ ꯃꯁꯥ ꯃꯇꯣꯝꯇ ꯂꯦꯡꯂꯛꯄ ꯑꯗꯨꯗ ꯃꯥꯁꯨ ꯄꯥꯈꯠꯅ, "ꯍꯣꯏꯃꯥ, ꯑꯁꯤꯗꯤ ꯑꯁꯦꯡꯕꯒꯤ ꯂꯦꯡꯉꯤꯅꯦ!" ꯍꯥꯏꯅ ꯂꯣꯌꯨꯝꯕꯤꯗꯨ ꯂꯥꯏ ꯐꯗꯤꯕꯤ ꯑꯗꯨꯗ ꯉꯥꯏꯍꯥꯛ ꯃꯨꯟꯅ ꯌꯦꯡꯗꯨꯅ ꯂꯩꯔꯝꯃꯤ꯫ ꯃꯇꯝꯗꯨꯗ ꯂꯥꯏ ꯐꯗꯤꯕꯤ ꯑꯗꯨꯅ ꯃꯥ ꯇꯝꯅ ꯑꯗꯨꯝ ꯆꯪꯁꯤꯜꯂꯛꯄ ꯑꯗꯨꯗ ꯄꯥꯈꯠꯅ ꯈꯣꯟꯖꯦꯜ ꯀꯟꯅ, "ꯏꯃꯥ, ꯑꯩꯕꯨ ꯀꯟꯕꯤꯌꯣ!" ꯑꯁꯤ ꯍꯥꯏꯅ ꯂꯣꯌꯨꯝꯕꯤꯁꯨ ꯍꯦꯛꯇ ꯍꯣꯠꯇꯅ ꯂꯥꯎ ꯈꯣꯡꯂꯒ ꯆꯦꯟꯈꯤꯔꯝꯃꯤ꯫ ꯃꯍꯥꯛꯅ ꯆꯦꯟꯈ꯭ꯔꯕꯁꯨ ꯂꯥꯏ ꯐꯗꯤꯕꯤ ꯑꯗꯨꯗꯤ ꯑꯗꯨꯃꯛ ꯃꯁꯥꯗꯨ ꯊꯦꯛ ꯊꯦꯛꯇꯨꯅ ꯂꯝꯖꯥꯎ ꯑꯗꯣꯝꯗ ꯇꯞꯂꯤ ꯇꯞꯂꯤꯅ ꯂꯥꯛꯄ ꯂꯦꯞꯂꯝꯗꯦ꯫ ꯅꯥꯀꯜ ꯑꯃꯔꯣꯝꯗꯅ ꯂꯣꯌꯨꯝꯕꯤꯗꯒꯤ ꯍꯥꯟꯅ ꯂꯥꯎ ꯈꯣꯡꯗꯨꯅ ꯆꯦꯟꯈ꯭ꯔꯕ ꯁꯦꯂꯨꯡꯕꯗꯨꯗꯤ ꯃꯁꯥꯒꯤ ꯑꯉꯥꯡ ꯑꯣꯏꯔꯤꯉꯩꯗ ꯑꯀꯤ ꯑꯈꯪ ꯂꯩꯈꯤꯕ ꯃꯤ ꯑꯣꯏꯕꯒ ꯈꯔ ꯆꯦꯜꯂꯒ ꯑꯗꯨꯃꯛ ꯂꯩꯃꯥꯏꯗ ꯋꯥꯈꯜ ꯃꯥꯡꯗꯨꯅ ꯍꯩꯊꯔꯝꯃꯤ꯫ ꯂꯥꯏꯕꯛ ꯐꯕ ꯍꯥꯏꯒꯗ꯭ꯔꯥ, ꯃꯥꯅ ꯍꯦꯛ ꯂꯦꯛꯊꯈꯤꯕꯒ ꯅꯨꯄꯥ ꯑꯃ ꯊꯕꯛ ꯆꯠꯊꯣꯛꯂꯨꯔꯒ ꯍꯟꯖꯤꯜꯂꯛꯄꯒ ꯃꯄꯥ ꯆꯥꯅꯕ ꯍꯥꯏꯗꯨ ꯑꯣꯏꯔꯝꯃꯤ꯫ ꯅꯤꯡꯊꯦꯝ ꯊꯕꯛ ꯑꯃ ꯆꯠꯂꯨꯕꯗ ꯈꯔ ꯊꯦꯡꯗꯣꯛꯈꯤꯗꯨꯅ ꯆꯥꯛ ꯂꯥꯝꯂꯦ ꯍꯥꯏꯅ ꯍꯥꯊꯨ ꯍꯥꯊꯨ ꯂꯥꯛꯆꯕꯅꯤ꯫ ꯑꯗꯨꯕꯨ ꯂꯝꯕꯤꯗ ꯁꯦꯂꯨꯡꯕꯅ ꯇꯥꯔꯒ ꯂꯩꯕꯗꯨꯗ ꯉꯛꯂꯞꯅ, "ꯀꯩꯅꯣꯅꯦ? ꯇꯨꯝꯐꯝ ꯏꯂꯩ ꯂꯩꯇꯕꯗꯧꯅ ꯂꯝꯕꯤ ꯃꯌꯥꯏꯁꯤꯗ ꯇꯨꯝꯂꯝꯂꯤꯁꯤꯕꯣ? ꯅꯠꯇꯦ, ꯃꯁꯤꯕꯨ ꯅꯨꯡꯁꯥꯅ ꯁꯥꯃꯟꯕꯁꯤꯗ ꯂꯦꯛꯊꯔꯤꯕ ꯖꯥꯠꯂꯥ? ꯍꯥꯏꯐꯦꯠ ꯆꯪꯂꯒ ꯌꯦꯡꯕ ꯍꯥꯏꯗꯨꯅꯤ꯫" ꯍꯥꯏꯅ ꯅꯤꯡꯊꯦꯝ ꯃꯥꯁꯨ ꯈꯧꯇꯛ ꯏꯆꯥ ꯆꯥꯅ ꯇꯥꯗꯨꯅ ꯂꯩꯔꯤꯕ ꯅꯨꯄꯥꯗꯨꯒꯤ ꯃꯅꯥꯛꯇ ꯆꯪꯁꯤꯟꯗꯨꯅ ꯃꯁꯥ ꯍꯥꯏꯐꯦꯠ ꯅꯣꯝꯂꯒ, "ꯏꯇꯥꯎ, ꯏꯇꯥꯎ!" ꯍꯥꯏꯅ ꯃꯁꯥꯗꯨ ꯅꯣꯝꯂꯕꯁꯨ ꯀꯩꯁꯨ ꯂꯦꯡꯗ ꯇꯨꯃꯤꯟꯅ ꯑꯁꯤꯕ ꯑꯃꯒꯨꯝꯅ ꯎꯇꯨꯞ ꯇꯥꯕꯒꯨꯝ ꯇꯥꯗꯨꯅ ꯂꯩꯕꯗꯨꯗ, "ꯑꯁ, ꯁꯤꯗꯤ ꯀꯩꯗꯧꯅꯤ? ꯀꯥꯟꯅꯗꯦ, ꯌꯨꯝꯗ ꯍꯦꯛꯇ ꯄꯨꯔꯒꯦꯗ꯫" ꯑꯁꯤ ꯍꯥꯏꯅ ꯅꯤꯡꯊꯦꯝ ꯁꯦꯂꯨꯡꯕꯨ ꯉꯝꯕꯣꯏ ꯉꯝꯗꯕꯣꯏ ꯇꯧꯗꯨꯅ ꯍꯨꯒꯠꯂꯒ ꯉꯝꯗ ꯉꯝꯗ ꯁꯝꯂꯒ ꯃꯌꯨꯝꯗ ꯄꯨꯔꯒꯦ ꯈꯟꯅ ꯁꯝꯗꯨꯅ ꯆꯠꯄ ꯍꯧꯔꯛꯂꯝꯃꯤ꯫ ꯑꯁꯣꯝꯗꯅ ꯂꯣꯌꯨꯝꯕꯤꯗꯨ ꯑꯐꯤꯡ ꯑꯐꯥꯏ ꯑꯣꯏꯅ ꯂꯥꯎ ꯈꯣꯡꯂꯒ ꯍꯦꯛꯇ ꯃꯌꯨꯝꯂꯣꯝꯗ ꯆꯦꯟꯁꯤꯜꯂꯛꯂꯝꯃꯤ꯫ "ꯏꯃꯥ! ꯏꯃꯥ! ꯅꯆꯥꯕꯨ ꯑꯃꯨꯛꯇ ꯀꯟꯕꯤꯌꯨ, ꯏꯃꯥ!" ꯃꯆꯥꯅꯨꯄꯤꯅ ꯂꯥꯎꯕꯒꯤ ꯃꯈꯣꯜ ꯇꯥꯕꯗ ꯃꯣꯏꯊꯥꯞꯁꯨ ꯏꯃꯨꯡꯗꯒꯤ ꯄꯥꯈꯠꯅ ꯆꯦꯟꯊꯣꯔꯛꯄꯅꯤ꯫ ꯑꯗꯨꯕꯨ ꯃꯆꯥꯅꯨꯄꯤꯗꯨ ꯃꯥꯡꯒꯣꯜ ꯗꯥꯔꯤꯗꯨ ꯍꯦꯛ ꯀꯥꯟꯈꯠꯂꯛꯄꯒ ꯑꯗꯨꯃꯛ ꯂꯦꯛꯊꯈꯤꯔꯝꯃꯤ꯫ ꯃꯆꯥꯅꯨꯄꯤꯒꯤ ꯃꯇꯧꯗꯨꯗ ꯃꯣꯏꯊꯥꯞ ꯄꯥꯈꯠꯅ ꯃꯆꯥꯅꯨꯄꯤꯒꯤ ꯃꯅꯥꯛꯇ ꯆꯦꯟꯁꯤꯟꯗꯨꯅ, "ꯏꯃꯥꯒꯤ ꯏꯕꯦꯝꯃ, ꯏꯆꯥꯕꯨ ꯀꯩꯗꯧꯔꯒꯦꯅꯦꯍꯦ? ꯏꯕꯦꯝꯃ, ꯏꯕꯦꯝꯃ!" ꯍꯥꯏꯅ ꯃꯆꯥꯅꯨꯄꯤꯒꯤ ꯃꯁꯥꯗꯨ ꯅꯣꯝꯕꯗ ꯑꯁꯤꯕ ꯑꯃꯒꯨꯝꯅ ꯎꯇꯨꯞ ꯇꯥꯕꯗꯒꯤ ꯃꯆꯤ ꯂꯦꯡꯗꯕ ꯑꯗꯨꯗ ꯄꯥꯈꯠꯅ ꯏꯃꯨꯡꯂꯣꯝꯗ ꯑꯣꯟꯁꯤꯜꯂꯒ ꯈꯣꯟꯖꯦꯜ ꯀꯜꯂꯞꯅ, "ꯍꯩ ꯑꯆꯧꯕ, ꯃꯧ, ꯅꯣꯏꯕꯨ ꯇꯥꯕ꯭ꯔꯅꯦꯍꯦ? ꯅꯆꯜꯁꯤ ꯀꯩꯅꯣꯝ ꯇꯧꯈ꯭ꯔꯦꯅꯦ!" ꯃꯃꯥꯅ ꯂꯥꯎꯔꯛꯄꯗꯨ ꯇꯥꯕꯗ ꯂꯩꯉꯝꯕꯤꯒ ꯕꯣꯀꯨꯜꯒꯗꯨ ꯏꯃꯨꯡꯗꯒꯤ ꯆꯦꯟꯊꯣꯔꯛꯇꯨꯅ, "ꯏꯃꯥ, ꯏꯕꯦꯝꯃ ꯀꯩꯗꯧꯔꯦ ꯍꯥꯏꯕꯅꯣ?" "ꯏꯆꯜꯕꯨ ꯀꯩꯗꯧꯔꯒꯦꯅꯦ ꯏꯃꯥ?" "ꯀꯩꯗꯧꯔꯕꯅꯣ ꯈꯪꯗꯦꯅꯦꯍꯦ, ꯍꯧꯖꯤꯛꯇ ꯂꯥꯎ ꯈꯣꯡꯗꯅ ꯆꯦꯜꯂꯛꯂꯒ ꯂꯦꯛꯊꯈ꯭ꯔꯦꯅꯦ꯫" "ꯏꯍꯦ, ꯑꯗꯨꯒꯤ ꯑꯣꯏꯔꯦ꯫ ꯍꯩ ꯅꯨꯄꯤ, ꯏꯃꯨꯡ ꯆꯪ, ꯏꯁꯤꯡ ꯈꯤꯇ ꯄꯨꯊꯣꯔꯛꯎ꯫ ꯃꯀꯣꯛꯁꯤꯗ ꯊꯥꯔꯒ ꯌꯦꯡꯁꯤ꯫" "ꯍꯣꯏ, ꯍꯣꯏ꯫" ꯑꯁꯤ ꯍꯥꯏꯅ ꯂꯩꯉꯝꯕꯤꯗꯨ ꯆꯥꯛꯈꯨꯝꯂꯣꯝꯗ ꯆꯪꯈꯤꯔꯝꯃꯤ꯫ ꯑꯗꯨꯕꯨ ꯃꯣꯏꯊꯥꯞꯇꯤ ꯃꯆꯥꯅ ꯑꯗꯨꯝꯅ ꯑꯁꯤꯕ ꯑꯃꯒꯨꯝꯅ ꯇꯥꯔꯒ ꯂꯩꯕꯗꯨꯗ ꯄꯥꯈꯠꯅ ꯀꯞꯄ ꯍꯧꯔꯛꯂꯝꯃꯤ꯫ "ꯏꯃꯥꯒꯤ ꯏꯕꯦꯝꯃ, ꯀꯩꯅꯣ ꯏꯆꯥꯅ ꯇꯧꯔꯤꯕ ꯃꯇꯧꯁꯤꯕꯣ?" "ꯏꯃꯥ, ꯄꯥꯈꯠꯀꯅꯨꯁꯤ, ꯀꯩꯁꯨ ꯇꯧꯔꯣꯏ꯫ ꯅꯃꯧ ꯅꯨꯄꯤꯅ ꯏꯁꯤꯡ ꯂꯧꯕ ꯆꯪꯈ꯭ꯔꯦ, ꯃꯗꯨ ꯄꯨꯔꯛꯂꯒ ꯀꯩꯁꯨ ꯇꯧꯔꯔꯣꯏꯁꯤ꯫" "ꯑꯆꯧꯕ, ꯅꯆꯜꯁꯤꯅ ꯐꯠꯇ ꯅꯨꯡꯗ ꯊꯣꯛꯂꯕꯗꯤ ꯈꯟꯕꯗ ꯏꯃꯥ ꯅꯨꯡꯁꯥ ꯊꯤꯅꯨ ꯍꯥꯏꯕ ꯌꯥꯗꯦꯅꯦ꯫" ꯕꯣꯀꯨꯜ ꯃꯃꯥꯒꯤ ꯄꯥꯈꯠꯄ ꯃꯇꯧꯗꯨꯗ ꯎꯄꯥꯏ ꯂꯩꯇ ꯏꯃꯨꯡꯂꯣꯝꯗ ꯑꯣꯟꯁꯤꯜꯂꯒ ꯈꯣꯟꯖꯦꯜ ꯀꯜꯂꯞꯅ, "ꯍꯩ ꯇꯥꯔꯤꯕ, ꯅꯪꯕꯨ ꯈꯔ ꯊꯨꯔꯛꯑꯣꯅꯦ!" "ꯍꯣ, ꯄꯨꯔꯛꯑꯦ, ꯄꯨꯔꯛꯑꯦ꯫ ꯁꯦ, ꯁꯦ, ꯁꯤ ꯑꯝꯇ ꯃꯈꯣꯏ ꯇꯥꯅ ꯊꯥꯕꯤꯌꯨꯁꯦ꯫" "ꯀꯔꯥꯏ, ꯄꯤꯔꯛꯑꯣ꯫" ꯍꯥꯏꯅ ꯕꯣꯀꯨꯜ ꯃꯥꯒꯤ ꯅꯨꯄꯤꯅ ꯄꯨꯊꯣꯔꯛꯂꯤꯕ ꯏꯁꯤꯡ ꯈꯨꯖꯥꯏꯗꯨ ꯂꯧꯔꯒ ꯃꯆꯜ ꯅꯨꯄꯤꯒꯤ ꯃꯀꯣꯛꯇ ꯄꯣꯞ ꯄꯣꯞ ꯂꯥꯎꯅ ꯊꯥꯕꯤꯔꯝꯃꯤ꯫ ꯑꯗꯨꯒ ꯇꯞꯅ, "ꯕꯦꯝꯃ, ꯕꯦꯝꯃ, ꯏꯆꯜꯇꯣꯝꯕꯤ!" "ꯏꯃꯥꯒꯤ ꯇꯣꯝꯕꯤ, ꯅꯪꯕꯨ ꯏꯃꯥꯅ ꯀꯧꯔꯤꯁꯤ ꯇꯥꯔꯕꯗꯤ ꯑꯝꯇꯗꯤ ꯈꯨꯝꯂꯛꯎ ꯀꯩꯗꯧꯒꯦ?" "ꯃꯈꯣꯏ ꯇꯥꯆꯧ, ꯑꯩꯅ ꯈꯟꯕꯗ ꯁꯨꯃꯥꯏꯅ ꯁꯨꯝ ꯇꯧꯕꯅ ꯀꯥꯟꯅꯗꯧꯕ ꯃꯥꯟꯗꯦ꯫ ꯂꯥꯏꯑꯣꯛ ꯇꯤꯑꯣꯟ ꯌꯥꯎꯔꯝꯗꯧ ꯃꯥꯜꯂꯤ꯫ ꯑꯩꯗꯤ ꯃꯥꯏꯕ ꯑꯃꯗ ꯀꯧꯔꯨꯕꯅ ꯐꯗꯧꯕ ꯃꯥꯜꯂꯦ ꯍꯥꯏꯅ ꯈꯜꯂꯤ꯫ ꯑꯆꯧꯕ, ꯃꯈꯥ ꯊꯪꯕꯒꯤ ꯅꯪ ꯈꯨꯔꯥ ꯇꯣꯅꯥꯗꯣ ꯑꯃꯨꯛꯇ ꯀꯧꯔꯛꯑꯣ ꯆꯠꯂꯣ꯫ ꯍꯣꯏꯁꯦ, ꯑꯩ ꯆꯠꯂꯒꯦ꯫ ꯇꯥꯔꯤꯕ, ꯅꯪꯅꯦ, ꯏꯃꯥꯒ ꯏꯕꯦꯝꯃꯒꯁꯦ ꯑꯃꯨꯛꯇ ꯀꯨꯞꯅ ꯌꯦꯡꯁꯤꯜꯂꯝꯃꯨ꯫ ꯍꯥꯏꯅ ꯕꯣꯀꯨꯜꯗꯨ ꯐꯨꯛ ꯍꯧꯒꯠꯂꯒ ꯆꯦꯟꯈꯤꯒꯦ ꯇꯧꯔꯝꯃꯤ꯫ ꯑꯗꯨꯕꯨ ꯃꯇꯥꯡꯗꯨꯗ ꯂꯩꯅꯝꯕꯤꯅ ꯍꯥꯊꯨ ꯍꯥꯊꯨ ꯃꯄꯨꯔꯣꯏꯕꯕꯨ ꯈꯪꯈꯥꯝ ꯈꯥꯝꯗꯨꯅ, "ꯑꯃꯨꯛꯇ ꯉꯥꯏꯕꯤꯈꯣꯕ꯫ ꯐꯨꯔꯤꯠꯁꯨ ꯂꯤꯠꯇ꯭ꯔꯤ꯫ ꯑꯁꯤ ꯑꯃꯨꯛꯇ ꯂꯤꯠꯁꯤꯟꯕꯤꯈꯣ꯫" "ꯂꯤꯠꯄ꯭ꯔꯥ ꯂꯤꯠꯇ꯭ꯔꯕ꯭ꯔꯥ?" "ꯑꯃꯨꯛꯇ ꯉꯥꯏꯕꯤꯈꯣ꯫ ꯁꯦ, ꯂꯤꯠꯁꯤꯟꯕꯤꯌꯨ꯫ ꯑꯗꯨꯒ ꯑꯩꯅ ꯍꯥꯏꯁꯦ ꯑꯃꯨꯛꯇ ꯇꯥꯕꯤꯈꯣ꯫" "ꯀꯩ ꯋꯥꯅꯣ? ꯁꯠ ꯁꯠ ꯍꯥꯏꯔꯣꯅꯦ꯫" ꯕꯣꯀꯨꯜ ꯇꯁꯦꯡꯅ ꯃꯆꯜ ꯅꯨꯄꯤꯅ ꯋꯥꯈꯜ ꯇꯥꯗꯕ ꯑꯗꯨꯗ ꯃꯁꯥꯗꯨ ꯂꯩꯇ꯭ꯔꯥꯗꯕꯅꯤ꯫ ꯑꯗꯨꯅ ꯃꯥꯒꯤ ꯅꯨꯄꯤꯅ ꯀꯣꯊꯥ ꯀꯣꯊꯥ ꯉꯥꯡ ꯂꯩꯕꯗꯨ ꯃꯥꯅ ꯇꯥꯅꯤꯡꯗꯕꯅ ꯂꯣꯏꯔꯕꯅꯤ꯫ ꯑꯗꯨꯕꯨ ꯑꯃꯨꯛꯁꯨ ꯈꯪꯉꯤ, ꯃꯥꯒꯤ ꯅꯨꯄꯤꯗꯨ ꯇꯞꯅ ꯏꯪꯖꯅ ꯋꯥ ꯍꯥꯏꯔꯁꯨ ꯍꯧꯅ ꯂꯣꯟꯆꯠ ꯈꯪꯕ ꯅꯠꯇꯅ ꯂꯥꯏꯒꯤ ꯇꯤꯟꯒꯤ ꯃꯔꯝꯗꯁꯨ ꯌꯥꯝꯅ ꯀꯨꯞꯅ ꯈꯪꯕꯤꯅꯤ ꯍꯥꯏꯕ꯫ ꯑꯗꯨꯅ ꯃꯥꯅ ꯋꯥꯗꯨ ꯀꯩꯅꯣꯝ ꯑꯃꯗꯤ ꯂꯩꯔꯝꯂꯅꯤ ꯈꯟꯅꯗꯤ ꯇꯥꯔꯒꯦ ꯈꯟꯅ ꯂꯥꯡꯇꯛꯅꯕ ꯑꯃꯒ ꯂꯣꯏꯅꯅ ꯐꯨꯔꯤꯠꯇꯨ ꯂꯤꯠꯁꯤꯟ ꯂꯤꯠꯁꯤꯟꯅ ꯁꯠ ꯁꯠ ꯍꯥꯏꯌꯨ ꯍꯥꯏꯔꯤꯕꯅꯤ꯫ ꯂꯩꯅꯝꯕꯤꯁꯨ ꯃꯄꯨꯔꯣꯏꯕꯒꯤ ꯏꯪꯒꯤꯠ ꯈꯪꯕꯅ ꯈꯔ ꯈꯖꯤꯛꯇꯤ ꯊꯨꯖꯤꯟꯅ, "ꯍꯣꯔꯦꯟ ꯈꯨꯔꯥꯗꯣ ꯀꯔꯤꯒꯨꯝꯕ ꯊꯥꯡ ꯅꯨꯡ ꯄꯥꯏꯗꯅ ꯂꯩꯔꯝꯂꯕꯗꯤ ꯋꯥ ꯍꯥꯏꯗꯕꯤꯗ ꯊꯥꯡꯗꯣ ꯑꯝꯇ ꯍꯥꯟꯅ ꯊꯝꯂꯣ, ꯑꯗꯨꯒ ꯐꯖꯅ ꯋꯥ ꯍꯥꯏꯌꯨ꯫" "ꯍꯣꯏ, ꯍꯣꯏ꯫ ꯑꯗꯣ ꯏꯃꯥꯁꯦ ꯀꯞꯇꯅꯕ ꯑꯝꯇ ꯊꯦꯝꯖꯤꯜꯂꯝꯃꯨ꯫ ꯑꯩ ꯀꯨꯏꯔꯛꯂꯣꯏ꯫" ꯑꯁꯤ ꯍꯥꯏꯅ ꯍꯥꯊꯨ ꯍꯥꯊꯨ ꯕꯣꯀꯨꯜꯗꯨ ꯆꯦꯟꯈꯤꯔꯝꯃꯤ꯫ ꯁꯣꯝꯗ ꯅꯤꯡꯊꯦꯝꯅ ꯁꯝꯂꯒ ꯄꯨꯔꯤꯕ ꯁꯦꯂꯨꯡꯕꯗꯨꯁꯨ ꯋꯥꯃꯜꯂꯛꯄꯗꯒꯤ ꯅꯤꯡꯊꯦꯝꯗꯨ ꯁꯣꯔ ꯃꯄꯤ ꯍꯣꯜꯂꯒ, "ꯃꯁꯤ ꯌꯨꯝ ꯇꯥꯟꯅ ꯄꯨꯔꯗꯤ ꯃꯥ ꯂꯥꯏꯀꯠꯅꯕ ꯂꯥꯛꯅꯕ꯭ꯔꯥ ꯍꯥꯏꯕꯨ ꯑꯩ ꯍꯥꯟꯅ ꯂꯥꯟꯕ ꯁꯣꯏꯔꯔꯣꯏ꯫ ꯀꯥꯟꯅꯗꯦ, ꯏꯅꯦ ꯇꯥꯃꯣ ꯍꯣꯏꯒꯤꯁꯤꯗ ꯑꯣꯏꯅ ꯄꯨꯁꯤꯜꯂꯒꯦ꯫" ꯑꯁꯤ ꯍꯥꯏꯅ ꯅꯤꯡꯊꯦꯝ ꯃꯁꯛ ꯈꯪꯗꯕ ꯅꯨꯄꯥꯗꯨ ꯂꯝꯕꯤ ꯃꯄꯥꯟꯗ ꯂꯩꯕ ꯂꯩꯀꯥꯏꯒꯤ ꯌꯨꯝ ꯑꯃꯗ ꯄꯨꯁꯤꯜꯂꯛꯂꯝꯃꯤ꯫ ꯇꯥꯃꯨꯒꯤ ꯃꯁꯨ ꯅꯨꯄꯤ ꯑꯄꯤꯛꯄ ꯑꯗꯨ ꯍꯩ ꯆꯥꯅꯤꯡꯉꯦ ꯍꯥꯏꯅ ꯃꯁꯨ ꯃꯕꯦꯟ ꯍꯩ ꯈꯣꯛꯇꯨꯅ ꯂꯩꯔꯝꯕꯅꯤ꯫ ꯃꯇꯥꯡꯗꯨꯗ ꯅꯤꯡꯊꯦꯝꯗꯨ ꯁꯣꯔ ꯐꯥꯎꯕ ꯅꯤꯡꯊꯤꯅ ꯍꯣꯟꯕ ꯉꯝꯕꯣꯏ ꯉꯝꯗꯕꯣꯏ, "ꯏꯅꯦ! ꯑꯣ ꯏꯅꯦ!" ꯇꯥꯃꯨ ꯀꯅꯥ ꯑꯣꯏꯔꯕꯅꯣ ꯈꯟꯅ ꯃꯃꯥꯏ ꯂꯩꯊꯣꯔꯛꯄꯗ ꯅꯤꯡꯊꯦꯝꯅ ꯃꯁꯛ ꯈꯪꯗꯕ ꯅꯨꯄꯥ ꯑꯃ ꯁꯝꯂꯒ ꯆꯪꯂꯛꯂꯤꯕꯗꯨ ꯎꯕꯗ ꯆꯤꯡꯅꯅ, "ꯏ, ꯅꯤꯡꯊꯦꯝ, ꯀꯩꯗꯧꯕ ꯌꯥꯎꯔꯦ?" "ꯏꯅꯦ, ꯏꯕꯥꯏꯈꯣꯝꯕ ꯍꯣꯏꯕꯨ ꯂꯩꯇꯕ꯭ꯔꯣ? ꯂꯩꯇ꯭ꯔꯁꯨ ꯏꯕꯦꯝꯃ ꯑꯣꯏꯔꯁꯨ ꯇꯝꯕ ꯑꯣꯏꯕꯁꯦ ꯑꯃꯨꯛꯇ ꯁꯝꯕꯤꯌꯨꯕ꯫ ꯃꯥ ꯂꯥꯏꯀꯠꯅꯅꯕ ꯂꯥꯛꯅꯕꯗ ꯑꯩ ꯑꯣꯏꯅ ꯂꯥꯟꯗꯧꯔꯤ꯫" "ꯂꯩ, ꯂꯩ," ꯍꯥꯏꯅ ꯇꯥꯃꯨ ꯏꯃꯨꯡꯂꯣꯝꯗ ꯑꯣꯟꯁꯤꯜꯂꯒ ꯃꯆꯥꯅꯨꯄꯥ ꯇꯥꯅꯕ ꯈꯣꯟꯖꯦꯜꯗꯨ ꯀꯜꯂꯞꯅ, "ꯍꯥꯏ ꯑꯆꯧꯕ, ꯅꯪꯕꯨ ꯑꯃꯨꯛꯇ ꯊꯣꯛꯂꯛꯎꯅꯦ!" "ꯌꯥꯅꯤ ꯏꯕꯨꯡꯉꯣ, ꯏꯅꯦ ꯁꯝꯒꯦ, ꯏꯅꯦ ꯁꯝꯒꯦ," ꯍꯥꯏꯅ ꯇꯃꯨꯗꯨ ꯐꯝꯂꯝꯕꯗꯒꯤ ꯐꯨꯛ ꯍꯧꯒꯠꯂꯒ ꯅꯤꯡꯊꯦꯝꯅ ꯁꯦꯂꯨꯡꯕ ꯁꯝꯂꯤꯕ ꯑꯗꯨꯗ ꯌꯥꯎꯁꯤꯜꯂꯝꯃꯤ꯫ ꯇꯟꯖꯥꯗꯨꯗ ꯇꯃꯨꯒꯤ ꯃꯆꯥꯅꯨꯄꯥ ꯑꯇꯣꯝꯕ ꯈꯣꯝꯕꯗꯨ ꯃꯃꯥꯅ ꯀꯧꯕ ꯇꯥꯕꯗꯒꯤ ꯏꯃꯨꯡꯗꯒꯤ ꯄ꯭ꯔꯞ ꯄ꯭ꯔꯞ ꯊꯣꯛꯂꯛꯄꯗ, ꯃꯃꯥꯒ ꯅꯤꯡꯊꯦꯝꯒꯅ ꯁꯦꯂꯨꯡꯕꯕꯨ ꯉꯝꯕꯣꯏ ꯉꯝꯗꯕꯣꯏ ꯁꯝꯂꯒ ꯃꯥꯡꯒꯣꯜ ꯗꯥꯔꯤꯗ ꯊꯥꯡꯒꯠꯅꯕ ꯇꯧꯔꯤꯕꯗꯨꯗ ꯃꯥꯁꯨ ꯄ꯭ꯔꯞ ꯄ꯭ꯔꯞ ꯆꯦꯟꯁꯤꯜꯂꯒ, "ꯏꯃꯥ, ꯑꯩ ꯇꯧꯔꯒꯦꯁꯦ꯫ ꯁꯦ ꯁꯦ, ꯑꯍꯜꯅꯒ ꯑꯣꯏꯁꯤꯜꯂꯛꯄꯁꯤꯗ ꯑꯁꯤꯒꯨꯝꯕ ꯑꯀꯜ ꯑꯔꯤꯡ ꯇꯧꯕꯁꯤꯗꯤ ꯋꯥꯏꯅꯦ꯫ ꯐꯖꯅ ꯅꯤꯡꯊꯤꯖꯅ ꯑꯝꯇ ꯊꯥꯕꯤꯌꯨ꯫" ꯈꯣꯝꯕꯅ, "ꯅꯤꯡꯊꯦꯝ, ꯅꯪꯕꯨ ꯁꯤꯕꯨ ꯀꯥꯏꯗ ꯊꯦꯡꯅꯔꯛꯂꯤꯕꯅꯣꯅꯦ?" "ꯂꯝꯕꯤꯗ ꯇꯥꯔꯒ ꯂꯩꯔꯝꯃꯤ꯫ ꯊꯣꯛ ꯀꯥꯜꯂꯒ ꯆꯠꯄꯁꯨ ꯉꯝꯗ꯭ꯔꯕ ꯌꯨꯝꯗ ꯄꯨꯔꯒꯦ ꯍꯥꯏꯅ ꯄꯨꯔꯛꯄꯅꯤ꯫ ꯑꯗꯨꯕꯨ ꯌꯨꯝ ꯌꯧꯕ ꯉꯝꯗꯗꯅ ꯏꯕꯥꯏꯍꯣꯏ ꯑꯁꯤꯗ ꯍꯦꯛꯇ ꯄꯨꯁꯤꯜꯂꯛꯂꯕꯅꯤ꯫" "ꯐꯔꯦ, ꯉꯥꯏꯍꯥꯛ ꯂꯩꯔꯝꯃꯨ꯫ ꯑꯩꯅꯦ ꯏꯃꯨꯡꯗꯒꯤ ꯏꯁꯤꯡ ꯈꯤꯇ ꯂꯧꯊꯣꯛꯂꯨꯈꯤꯒꯦ꯫ ꯏꯕꯥꯏ, ꯏꯕꯥꯏꯅ ꯏꯁꯤꯡ ꯄꯨꯊꯣꯔꯛꯄꯗ ꯊꯛꯅꯕ ꯏꯁꯤꯡꯁꯨ ꯈꯤꯇ ꯌꯥꯎꯕꯤꯔꯛꯎ꯫" "ꯍꯣꯏ, ꯍꯣꯏ꯫" ꯑꯁꯨꯝꯅ ꯁꯦꯂꯨꯡꯕꯁꯨ ꯏꯁꯤꯡ ꯊꯥꯗꯨꯅ ꯂꯥꯛꯅꯔ ꯐꯥꯎꯕꯗ ꯋꯥꯈꯜ ꯇꯥꯗꯕꯗꯒꯤ ꯃꯥꯏꯕ ꯃꯥꯏꯕꯤ ꯀꯧꯗꯨꯅ ꯂꯥꯛꯅꯔꯝꯃꯤ꯫ ꯃꯥꯏꯕ ꯃꯥꯏꯕꯤ ꯀꯣꯏꯆꯦꯟ ꯆꯦꯟꯅꯕꯗꯨꯗ ꯅꯤꯡꯊꯦꯝ ꯃꯊꯟꯇ ꯃꯆꯤꯟꯗ ꯇꯞꯅ, "ꯅꯤꯡꯊꯦꯝ ꯏꯕꯣ, ꯀꯩꯅꯣ ꯅꯪꯅ ꯇꯧꯔꯤꯁꯤꯕꯣ? ꯅꯌꯨꯝꯗ ꯅꯨꯡꯉꯥꯏꯅ ꯄꯣꯊꯥꯗꯅ ꯂꯩꯗꯧꯕꯁꯤꯗ ꯄꯨꯛꯆꯦꯜ ꯆꯥꯎꯕ ꯍꯦꯛ ꯁꯥꯗꯅ ꯋꯥꯖꯔꯤꯗꯣ꯫" ꯇꯃꯨꯅ, "ꯅꯤꯡꯊꯦꯝ, ꯀꯩꯅꯣ ꯅꯪꯅ ꯃꯨꯔꯨꯝ ꯃꯨꯔꯨꯝ ꯁꯣꯜꯂꯤꯗꯨꯕꯣ?" "ꯀꯩꯁꯨ ꯍꯥꯏꯗꯦꯗ ꯏꯅꯦ꯫" "ꯅꯠꯇꯦ, ꯅꯪꯕꯨ ꯀꯗꯥꯏ ꯆꯠꯄꯗ ꯅꯨꯄꯥꯁꯤꯕꯨ ꯊꯦꯡꯅꯔꯛꯂꯤꯕꯅꯣꯅꯦ?" "ꯏꯅꯦ, ꯊꯪꯅꯕꯗ ꯒꯨꯍꯥ ꯇꯧꯕ ꯌꯥꯎꯔꯤ꯫ ꯉꯁꯤꯗꯤ ꯊꯕꯛꯁꯨ ꯉꯟꯅ ꯂꯣꯏꯕꯗꯨꯗ ꯌꯨꯝꯗ ꯄꯣꯊꯥꯔꯨꯔꯒꯦ ꯍꯥꯏꯅ ꯂꯥꯛꯄꯅꯤ꯫ ꯑꯗ ꯂꯝꯕꯤꯗ ꯇꯝꯕ ꯑꯣꯏꯕꯁꯦ ꯇꯥꯔꯒ ꯂꯩꯔꯝꯂꯤꯕꯅꯤ꯫" "ꯑꯩꯅ ꯈꯟꯕꯗ ꯏꯕꯨꯡꯉꯣꯁꯤ ꯑꯀꯤ ꯑꯈꯪ ꯅꯪꯈꯤꯕꯒꯨꯝꯕ ꯌꯥꯎꯔꯝꯗꯧꯕ ꯃꯥꯜꯂꯤꯅꯦ꯫" "ꯈꯪꯗ꯭ꯔꯦꯅꯦ, ꯀꯔꯤꯕꯨ ꯑꯣꯏꯔꯕꯅꯣ? ꯃꯤꯑꯣꯏꯕ ꯀꯧꯕꯅꯤꯅ ꯍꯦꯛ ꯍꯨꯟꯗꯣꯛꯂꯒ ꯊꯝꯂꯝꯕꯁꯨ ꯌꯥꯗ꯫ ꯎꯄꯥꯏ ꯂꯩꯇꯦ, ꯑꯗꯨꯝ ꯆꯦꯟꯅꯔꯤꯗꯨꯅꯤ꯫" "ꯅꯪꯅ ꯄꯨꯔꯛꯂꯕꯅꯤꯅ ꯑꯗꯨꯝ ꯆꯦꯟꯅꯕ ꯇꯥꯕꯅꯤ ꯏꯕꯨꯡꯉꯣ꯫" ꯑꯁꯤ ꯍꯥꯏꯅ ꯅꯤꯡꯊꯦꯝꯒ ꯇꯃꯨꯒꯗꯨ ꯈꯣꯝꯕꯅ ꯃꯥꯏꯕ ꯀꯧꯕ ꯆꯠꯈꯤꯕ ꯉꯥꯏꯕ ꯑꯣꯏꯅ ꯋꯥꯔꯤ ꯉꯥꯏꯍꯥꯛ ꯁꯥꯔꯝꯃꯤ꯫ ꯅꯤꯡꯊꯦꯝ ꯊꯣꯛꯂꯤꯕ ꯊꯧꯗꯣꯛꯇꯨꯅ ꯃꯁꯥꯗꯣ ꯑꯌꯨꯛꯀꯤ ꯆꯥꯛ ꯆꯥꯗ꯭ꯔꯤꯒ ꯍꯥꯏꯕ ꯀꯥꯎꯈ꯭ꯔꯕꯅꯤ꯫ ꯑꯁꯣꯝꯗꯅ ꯕꯣꯀꯨꯜꯗꯨ ꯃꯥꯏꯕ ꯇꯣꯅꯥꯒ ꯂꯣꯏꯅꯅ ꯆꯪꯃꯤꯟꯅꯔꯛꯂꯝꯃꯤ꯫ ꯃꯣꯏꯊꯥꯕ ꯃꯥꯏꯕ ꯇꯣꯅꯥ ꯎꯕꯗ ꯏꯄꯥ ꯄꯥꯈꯠꯅ, "ꯇꯣꯅꯥ, ꯅꯪ ꯂꯥꯛꯄ ꯌꯥꯝꯅ ꯐꯔꯦ꯫ ꯏꯕꯦꯝꯃꯁꯦ ꯑꯃꯨꯛꯇ ꯋꯥꯈꯜ ꯇꯥꯍꯜꯂꯨꯁꯦ꯫" "ꯏꯇꯩꯃ, ꯄꯥꯈꯠꯄꯤꯒꯅꯨ, ꯄꯥꯈꯠꯄꯤꯒꯅꯨ꯫ ꯅꯅꯥꯎꯅ ꯐꯅꯕ ꯑꯗꯨꯃꯛ ꯂꯩꯀꯟꯅꯖꯒꯦ꯫" ꯈꯨꯔꯥ, ꯁꯣꯝꯗ꯫ ꯀꯔꯥꯏ? ꯅꯣꯏ ꯈꯤꯇ ꯂꯩꯊꯣꯛ꯫ ꯑꯩ ꯈꯨꯗꯥꯡ ꯃꯤꯍꯨꯜꯁꯦ ꯄꯥꯏꯔꯒ ꯌꯦꯡꯒꯦ꯫" ꯇꯣꯅꯥꯅ ꯍꯥꯏꯕꯒꯤ ꯃꯇꯨꯡ ꯏꯟꯅ ꯃꯅꯤ ꯃꯃꯧꯗꯨ ꯈꯔ ꯂꯩꯊꯣꯛꯂꯒ ꯐꯝꯂꯝꯃꯤ꯫ ꯇꯣꯅꯥꯁꯨ ꯆꯪꯁꯤꯟꯗꯨꯅ ꯂꯣꯌꯨꯝꯕꯤꯒꯤ ꯈꯨꯗꯥꯡꯗꯨ ꯇꯥꯞ ꯄꯥꯏꯗꯨꯅ ꯃꯤꯍꯨꯜ ꯍꯥꯟꯅ ꯌꯦꯡꯂꯝꯃꯤ꯫ ꯉꯥꯏꯍꯥꯛ ꯃꯃꯤꯠ ꯎꯏꯁꯤꯟꯗꯨꯅ ꯃꯤꯍꯨꯜ ꯈꯣꯡꯖꯦꯜ ꯌꯦꯡꯂꯒ ꯇꯞꯅ ꯁꯣꯔ ꯐꯨꯏꯅ ꯍꯣꯟꯗꯨꯅ, "ꯏꯇꯩꯃ, ꯑꯉꯥꯡꯁꯤꯗꯤ ꯁꯔꯣꯏ ꯉꯥꯔꯣꯏ ꯑꯣꯛꯅꯔꯦꯅꯦ꯫ ꯃꯥꯕꯨ ꯀꯥꯏꯗ ꯆꯠꯊꯣꯛ ꯈꯣꯠꯇꯣꯛ ꯇꯧꯔꯒꯦꯅꯦ?" ꯍꯧꯖꯤꯛ ꯋꯥꯏꯗꯤ ꯏꯁꯧ ꯂꯥꯡꯂꯝꯂꯒ꯫ ꯋꯥꯗꯨ ꯃꯈꯥ ꯇꯥꯕ ꯉꯝꯗ ꯃꯅꯤ ꯃꯃꯧꯗꯨ ꯌꯦꯡꯅꯔꯒ ꯂꯩꯔꯝꯃꯤ꯫ ꯑꯅꯤꯗꯨꯒꯤ ꯏꯊꯛ ꯊꯛꯀꯠꯄ ꯃꯤꯠꯌꯦꯡꯗꯨꯗ ꯇꯣꯅꯥꯁꯨ ꯋꯥꯈꯜ ꯇꯥꯔꯗꯨꯅ, ꯋꯥꯈꯜ ꯇꯥꯔꯦ ꯍꯥꯏꯒꯨꯝ ꯃꯉꯛꯇꯨ ꯅꯣꯝꯂꯝꯃꯤ꯫ "ꯇꯣꯅꯥ, ꯅꯆꯥꯅꯨꯄꯤꯁꯤꯕꯨ ꯂꯥꯏꯀꯟꯅꯕ ꯉꯝꯈꯤꯗ꯭ꯔꯣ?" "ꯏꯇꯩꯃ, ꯊꯣꯏꯅ ꯂꯨꯕ ꯅꯠꯇꯦꯗ, ꯌꯥꯅꯤ꯫ ꯍꯧꯖꯤꯛ ꯃꯈꯣꯏꯒꯤ ꯆꯥꯛꯊꯥꯛ ꯈꯔꯗꯃꯛ ꯇꯝꯂꯒ ꯀꯩꯁꯨ ꯇꯧꯔꯔꯣꯏ꯫" "ꯑꯗꯨꯕꯨ ꯑꯣꯏꯔꯕꯗꯤ ꯏꯅꯥꯎꯅ ꯐꯅꯕ ꯇꯧꯔꯣꯅꯦ꯫ ꯀꯔꯤ ꯀꯔꯤ ꯄꯣꯠꯂꯝ ꯆꯩꯔꯝꯅꯣ ꯍꯥꯏꯗꯨꯁꯨ ꯅꯆꯥꯒ ꯅꯃꯧꯒꯗ ꯍꯥꯏꯔꯒ ꯂꯥꯡꯁꯤꯜꯍꯜꯂꯒꯦ꯫" "ꯏꯇꯩꯃ, ꯊꯣꯏꯅ ꯄꯣꯠꯂꯝ ꯆꯩꯔꯪ ꯇꯧꯗꯧꯕ ꯅꯠꯇꯦꯗ꯫" ꯍꯥꯏꯅ ꯃꯥꯏꯕ ꯇꯣꯅꯥ ꯆꯪꯗꯧꯕ ꯄꯣꯠꯂꯝ ꯆꯩꯔꯪ ꯈꯔ ꯍꯥꯏꯔꯒ ꯌꯥꯡꯀꯣꯛ ꯑꯃꯗ ꯍꯥꯞꯇꯨꯅ ꯁꯔꯣꯏ ꯉꯥꯔꯣꯏꯒꯤ ꯆꯥꯛꯊꯥꯛ ꯊꯥꯗꯣꯛꯄ ꯊꯣꯛꯈꯤꯔꯝꯃꯤ꯫ ꯑꯁꯣꯝꯗ ꯈꯣꯏꯃꯨ, ꯅꯤꯡꯊꯦꯝꯍꯣꯏ ꯃꯌꯥꯝ ꯆꯪꯗꯨꯅ ꯁꯦꯂꯨꯡꯕꯒꯤꯁꯨ ꯄꯣꯠꯂꯝ ꯆꯩꯔꯪ ꯇꯧꯕꯤꯗꯨꯅ ꯃꯥꯏꯕꯅ ꯁꯔꯣꯏ ꯉꯥꯔꯣꯏꯒꯤ ꯆꯥꯛꯊꯥꯛ ꯊꯥꯗꯣꯛꯅꯕ ꯇꯧꯔꯝꯃꯤ꯫ ꯑꯗꯨꯝꯅ ꯃꯥꯏꯕ ꯑꯅꯤꯅ ꯂꯩꯇꯥꯏꯅꯕꯗꯒꯤ ꯋꯥꯈꯜ ꯃꯥꯡꯗꯨꯅ ꯇꯥꯔꯒ ꯂꯩꯔꯝꯕ ꯑꯅꯤꯗꯨ ꯋꯥꯈꯜ ꯂꯥꯛꯂꯝꯃꯤ꯫ ꯃꯣꯏꯊꯥꯞꯅ, "ꯏꯃꯥꯒꯤ ꯏꯕꯦꯝꯃ, ꯏꯆꯥ ꯀꯩꯁꯨ ꯇꯧꯗ꯭ꯔꯦꯗꯅ? ꯏꯃꯥꯗꯤ ꯅꯪꯅ ꯋꯥꯈꯜ ꯃꯥꯡꯈꯤꯕꯗꯨꯗ ꯀꯌꯥꯗꯤ ꯄꯥꯈꯠꯂꯨꯔꯦ꯫" "ꯏꯃꯥ, ꯑꯩꯕꯨ ꯀꯩꯗꯧꯈ꯭ꯔꯒꯦ?" ꯑꯁꯤ ꯍꯥꯏꯅ ꯂꯣꯌꯨꯝꯕꯤ ꯃꯃꯤꯠ ꯃꯅꯥ ꯏꯂꯥꯎ ꯂꯥꯎꯅ ꯆꯉꯛꯅꯅ ꯃꯃꯥ, ꯃꯅꯝꯃ, ꯃꯕꯨꯡ ꯃꯌꯥꯝꯅ ꯄꯥꯈꯠꯅꯕ ꯑꯗꯨꯗ ꯀꯩꯗꯧꯔꯒꯦ ꯍꯥꯏꯒꯨꯝ ꯇꯉꯛ ꯇꯉꯛ ꯌꯦꯡꯂꯝꯃꯤ꯫ ꯑꯁꯣꯝꯗ ꯁꯦꯂꯨꯡꯕꯁꯨ ꯋꯥꯈꯜ ꯂꯥꯛꯇꯨꯅ ꯃꯃꯤꯠ ꯄꯥꯡꯂꯛꯄꯗ ꯑꯀꯣꯏꯕꯗ ꯃꯁꯛ ꯈꯪꯗꯕ ꯃꯌꯥꯝꯅ ꯏꯀꯣꯏ ꯀꯣꯏꯁꯤꯟꯗꯨꯅ ꯂꯩꯔꯝꯂꯤꯕ ꯑꯗꯨꯗ ꯑꯐꯤꯡ ꯑꯐꯥꯏ ꯑꯣꯏꯅ, "ꯑꯩꯅ ꯂꯩꯔꯤꯁꯤꯕꯨ ꯀꯗꯥꯏꯗꯅꯣ? ꯂꯥꯏꯔꯩꯕꯥꯛꯇꯒꯗꯤ ꯅꯠꯇꯦꯀꯣ?" ꯇꯥꯃꯣꯅ, "ꯏꯕꯨꯡꯉꯣ, ꯄꯥꯈꯠꯀꯅꯨ, ꯄꯥꯈꯠꯀꯅꯨ꯫ ꯂꯥꯏꯔꯩꯕꯥꯛ ꯅꯠꯇꯦ, ꯃꯤꯔꯝꯂꯦꯅꯤ꯫" "ꯍꯥ? ꯑꯁ, ꯑꯩꯗꯤ ꯑꯩꯅ ꯑꯣꯏꯈꯤꯕ ꯐꯤꯕꯝꯗꯨꯗ ꯍꯤꯡꯗ꯭ꯔꯦ ꯍꯥꯏꯅ ꯈꯜꯂꯨꯔꯦ꯫" ꯅꯤꯡꯊꯦꯝꯅ, "ꯏꯇꯥꯎ, ꯏꯇꯥꯎꯕꯨ ꯀꯔꯤ ꯀꯔꯤꯒ ꯊꯦꯡꯅꯈꯤꯕꯒꯦ? ꯂꯝꯕꯤꯗ ꯑꯣꯟꯊꯣꯛꯄ ꯐꯤꯕꯝ ꯑꯃꯗ ꯂꯩꯔꯝꯂꯤꯕꯗꯨꯕꯣ?" "ꯏꯇꯥꯎ ꯍꯥꯏꯒꯗ꯭ꯔꯥ, ꯉꯁꯤꯗꯤ ꯑꯩꯗꯤ ꯑꯣꯟꯊꯣꯛꯄ ꯊꯧꯗꯣꯛ ꯑꯃ ꯊꯦꯡꯅꯈ꯭ꯔꯦꯗꯅ꯫" ꯑꯁꯤ ꯍꯥꯏꯅ ꯂꯩꯔꯤꯕ ꯃꯌꯥꯝꯗꯨꯗ ꯃꯥꯅ ꯊꯦꯡꯅꯔꯛꯄ ꯄꯨꯝꯕ ꯇꯝꯂꯝꯃꯤ꯫ ꯃꯌꯥꯝꯗꯨꯁꯨ ꯃꯥꯒꯤ ꯋꯥꯔꯤ ꯇꯥꯔꯕ ꯃꯇꯨꯡ ꯑꯃꯅ ꯑꯃꯗ ꯉꯛꯅ ꯌꯦꯡꯅꯗꯨꯅ ꯂꯩꯔꯝꯃꯤ꯫ ꯃꯇꯧꯗꯨꯗ ꯁꯦꯂꯨꯡꯕ ꯆꯤꯡꯅꯅ, "ꯀꯩꯗꯧꯅꯕ ꯌꯥꯎꯔꯒꯦ? ꯃꯌꯥꯝꯅ ꯉꯛꯅ ꯌꯦꯡꯅꯔꯤꯕꯣ?" "ꯏꯕꯨꯡꯉꯣ, ꯅꯪꯅ ꯆꯪꯂꯨꯔꯤꯕ ꯈꯣꯡꯅꯥꯡ ꯑꯗꯨꯗꯤ ꯈꯨꯜꯁꯤꯒꯤ ꯈ꯭ꯋꯥꯏꯗꯒꯤ ꯇꯝꯅꯐꯝ ꯑꯣꯏꯔꯤꯕ ꯁꯥꯔꯣꯏ ꯉꯥꯔꯣꯏ ꯃꯌꯥꯝꯒꯤ ꯆꯥꯛꯇꯥꯐꯝꯅꯤꯅꯦ꯫" "ꯍꯥ? ꯀꯩꯅꯣ ꯍꯥꯏꯁꯤꯕꯣ? ꯑꯁꯦꯡꯕ꯭ꯔꯣ? ꯑꯗꯨꯗꯤ ꯑꯩꯗꯤ ꯁꯤꯕ ꯁꯣꯏꯗ꯭ꯔꯦ꯫" "ꯄꯥꯈꯠꯀꯅꯨ, ꯄꯥꯈꯠꯀꯅꯨ꯫ ꯍꯧꯖꯤꯛꯄꯨꯗꯤ ꯀꯩꯁꯨ ꯇꯧꯔꯔꯣꯏ꯫ ꯃꯥꯏꯕꯅ ꯆꯥꯛꯊꯥꯛ ꯄꯤꯈ꯭ꯔꯦ꯫" ꯇꯥꯃꯣꯒꯤ ꯋꯥꯗꯨ ꯇꯥꯕꯗ ꯁꯦꯂꯨꯡꯕ ꯁꯣꯔ ꯁꯥꯡꯅ ꯍꯣꯟꯗꯣꯛꯂꯒ, "ꯏꯃꯥ ꯍꯥꯏꯅ ꯍꯦꯛꯇ ꯀꯧꯖꯔꯒꯦ꯫ ꯏꯃꯥ ꯍꯣꯏꯅ ꯋꯥꯅ ꯍꯣꯠꯅꯕꯤꯔꯝꯕꯁꯦ ꯅꯆꯥ ꯍꯥꯏꯅꯤꯡꯉꯥꯏ ꯂꯩꯇꯅ ꯊꯥꯒꯠꯆꯔꯤ꯫ ꯃꯌꯥꯝꯅ ꯍꯣꯠꯅꯕꯤꯕꯗꯒꯤ ꯉꯁꯤ ꯑꯩꯒꯤ ꯊꯋꯥꯏꯁꯦ ꯊꯥꯕꯃꯛꯇꯤ ꯊꯥꯍꯧꯗ꯭ꯔꯤꯕꯅꯤ꯫" ꯍꯥꯏꯅ ꯁꯦꯂꯨꯡꯕ ꯇꯥꯃꯣꯒꯤ ꯃꯈꯣꯡ ꯁꯣꯛꯅ ꯈꯨꯔꯨꯝꯒꯦ ꯇꯧꯔꯝꯃꯤ꯫ ꯑꯁꯣꯝꯗꯁꯨ ꯂꯣꯌꯨꯝꯕꯤꯒꯤ ꯃꯁꯥꯗꯨ ꯅꯦ ꯍꯦꯛ ꯇꯥꯔꯦ ꯈꯪꯕꯒ, "ꯏꯃꯥꯒꯤ ꯏꯕꯦꯝꯃ, ꯅꯪꯅ ꯂꯥꯎ ꯈꯣꯡꯗꯨꯅ ꯂꯥꯛꯄꯗꯨꯗ ꯏꯃꯥꯗꯤ ꯀꯌꯥꯗꯤ ꯅꯨꯡꯁꯥ ꯊꯤꯔꯨꯔꯦ꯫ ꯅꯠꯇꯦ, ꯅꯪꯕꯨ ꯉꯁꯥꯏ ꯏꯃꯥꯗ ꯏꯁꯧ ꯂꯥꯡꯂꯝꯂꯒ ꯊꯣꯛꯈ꯭ꯔꯒ ꯀꯗꯥꯏ ꯀꯗꯥꯏꯗ ꯆꯠꯂꯨꯒꯦꯅꯦ? ꯂꯝꯕꯤ ꯂꯝꯈꯥꯡꯗ ꯀꯔꯤ ꯀꯔꯤꯒ ꯊꯦꯡꯅꯔꯛꯀꯦꯕ?" "ꯏꯃꯥ!" ꯂꯣꯌꯨꯝꯕꯤ ꯋꯥ ꯃꯈꯥ ꯇꯥꯕ ꯉꯝꯗ ꯃꯅꯝꯃꯗ ꯍꯥꯏꯐꯦꯠ ꯀꯤꯔꯨꯞ ꯀꯤꯔꯨꯞ ꯌꯦꯡꯂꯛꯂꯝꯃꯤ꯫ ꯃꯆꯜꯒꯤ ꯃꯤꯠꯌꯦꯡꯗꯨꯗ ꯂꯩꯅꯝꯕꯤ ꯃꯆꯜꯕꯨ ꯄꯥꯈꯠꯇꯅꯕ ꯍꯥꯏꯗꯨꯅ ꯇꯞꯅ ꯃꯆꯜꯒꯤ ꯃꯅꯪꯒꯟꯗ ꯄꯣꯞ ꯄꯣꯞ ꯂꯥꯎꯅ ꯊꯥꯕꯤꯗꯨꯅ, "ꯕꯦꯝꯃ, ꯏꯆꯜꯁꯤꯗꯤ ꯀꯤꯒꯅꯨꯁꯤ꯫ ꯏꯅꯝꯃꯍꯣꯏ ꯃꯌꯥꯝ ꯂꯩꯔꯤꯕꯁꯤꯗꯤ꯫ ꯅꯪꯅ ꯊꯦꯡꯅꯈꯤꯕ ꯄꯨꯝꯕ ꯑꯃꯗ ꯆꯤꯊꯗꯅ ꯇꯝꯃꯨ꯫" "ꯍꯣꯏ ꯏꯅꯝꯃ," ꯍꯥꯏꯅ ꯂꯣꯌꯨꯝꯕꯤ ꯃꯥꯅ ꯁꯥꯎꯅꯤꯡ ꯁꯥꯎꯅꯤꯡ ꯃꯅꯝꯃꯅ ꯎꯅꯧ ꯍꯥꯏꯕ ꯅꯨꯄꯥꯗꯨ ꯎꯅꯕ ꯆꯠꯄꯗ ꯂꯝꯕꯤꯗ ꯊꯣꯛꯈꯤꯕ ꯄꯨꯝꯕ ꯑꯃꯠꯇ ꯆꯤꯊꯗꯅ ꯇꯝꯖꯔꯝꯃꯤ꯫ ꯃꯥꯒꯤ ꯋꯥꯔꯤ ꯇꯥꯔꯨꯔꯕ ꯇꯨꯡꯗ ꯃꯃꯥ ꯏꯕꯦꯝꯃ ꯃꯣꯏꯊꯥꯞꯇꯤ ꯃꯤꯒꯤ ꯃꯆꯥꯗꯨ ꯀꯔꯤ ꯊꯣꯛꯂꯝꯒꯕ ꯍꯥꯏꯅ ꯄꯥꯈꯠꯄꯗ ꯂꯣꯏꯔꯝꯃꯤ꯫ ꯑꯃꯨꯛꯇ ꯁꯥꯎꯗꯕ ꯃꯕꯨꯡꯗꯨ ꯃꯊꯣꯡ ꯆꯥꯗꯕ ꯃꯆꯜꯒꯤ ꯊꯧꯗꯣꯛꯇꯨꯗ ꯁꯥꯎꯒꯠꯅ, "ꯑꯗꯨꯒꯨꯝꯕ ꯊꯕꯛ ꯑꯗꯨꯕꯨ ꯃꯤꯉꯣꯟꯗ ꯇꯧꯕ ꯌꯥꯕ꯭ꯔꯥ ꯍꯥꯏ ꯋꯥꯅꯤ, ꯍꯥ? ꯀꯩꯒꯨꯝꯕ ꯐꯠꯇ ꯅꯨꯡꯗ ꯊꯣꯛꯂꯗꯤ ꯑꯩꯈꯣꯏ ꯑꯋꯥꯐꯝꯗ ꯇꯥꯒꯅꯤ ꯍꯥꯏꯁꯦ ꯈꯟꯊꯗ꯭ꯔꯤꯕ ꯀꯔꯤꯒꯤꯅꯣꯕ?" ꯂꯣꯌꯨꯝꯕꯤ ꯃꯥꯅ ꯂꯥꯜꯂꯨꯔꯕꯅꯤꯅ ꯋꯥꯂꯥꯡ ꯑꯃꯠꯇ ꯈꯨꯝꯕ ꯉꯝꯗ ꯇꯥꯇꯨ ꯇꯥꯇꯨ ꯂꯨꯛꯊꯗꯨꯅ ꯂꯩꯔꯝꯃꯤ꯫ ꯃꯇꯝꯗꯨꯗ ꯂꯩꯅꯝꯕꯤꯅ ꯃꯄꯨꯔꯣꯏꯕꯕꯨ ꯊꯦꯝꯖꯤꯟꯕꯣꯏ ꯀꯩꯕꯣꯏ ꯇꯞꯊꯅ ꯍꯥꯏꯔꯛꯂꯝꯃꯤ, "ꯑꯃꯨꯛꯇ ꯇꯞꯊꯕꯤꯈꯣꯁꯤ꯫ ꯃꯥꯁꯨ ꯑꯁꯨꯝ ꯊꯣꯛꯅꯤ ꯈꯪꯗꯕꯅ ꯇꯧꯈꯤꯕ ꯑꯣꯏꯔꯤꯅꯤ꯫ ꯍꯌꯦꯡꯁꯦ ꯑꯩ ꯏꯄꯥꯝ ꯆꯠꯇꯨꯅ ꯅꯨꯄꯥ ꯃꯆꯥꯗꯨꯗ ꯅꯤꯡꯊꯤꯖꯅ ꯁꯦꯡꯗꯣꯛꯂꯨꯒꯦ꯫" "ꯅꯣꯏꯅ ꯑꯗꯨꯃꯥꯏꯅ ꯁꯨꯝ ꯀꯟꯈꯠꯄꯁꯤꯅ ꯅꯥꯎ ꯆꯥꯎꯗꯅ ꯃꯁꯥꯁꯤꯗ ꯌꯥꯕ ꯌꯥꯗꯕ, ꯑꯐ ꯐꯠꯇ ꯍꯥꯏꯗꯣ ꯀꯔꯤꯝꯇ ꯍꯦꯛ ꯈꯪꯗ꯭ꯔꯕꯅꯤ꯫" "ꯑꯆꯧꯕ, ꯐꯤꯡꯒꯠꯈꯤꯅꯨ꯫ ꯅꯆꯜꯁꯤ ꯑꯀꯤ ꯑꯈꯪ ꯅꯪꯂꯨꯕꯗꯁꯨ ꯉꯥꯏꯔꯤ꯫ ꯑꯃꯨꯛ ꯆꯩꯁꯤꯜꯂꯕꯗꯤ ꯍꯦꯟꯅ ꯊꯨꯀꯠꯈꯤꯕ ꯇꯥꯔꯦ꯫ ꯇꯞꯅ ꯃꯇꯨꯡꯗ ꯑꯁꯨꯝꯅ ꯀꯥ ꯍꯦꯟꯕꯁꯤ ꯇꯧꯗꯅꯕ ꯏꯃꯥ ꯍꯥꯏꯔꯒꯦꯁꯦ꯫" ꯕꯣꯀꯨꯜ ꯃꯃꯥꯒꯤ ꯋꯥꯒꯤ ꯃꯊꯛꯇ ꯍꯪꯒꯠꯅ ꯈꯨꯝꯂꯨꯔꯒ ꯍꯦꯟꯅ ꯃꯃꯥ ꯑꯃꯗꯤ ꯃꯆꯜꯗꯨ ꯃꯕꯨꯛꯅꯤꯡ ꯅꯨꯡꯁꯤꯈ꯭ꯔꯅꯤ ꯈꯟꯅ ꯇꯨꯃꯤꯟꯅ ꯂꯩꯁꯤꯟꯈꯤꯔꯝꯃꯤ꯫ ꯑꯁꯣꯝꯗꯁꯨ ꯁꯦꯂꯨꯡꯕꯗꯨ ꯇꯥꯃꯣ ꯅꯤꯡꯊꯦꯝꯍꯣꯏ ꯃꯌꯥꯝꯅ ꯊꯥꯒꯠ ꯋꯥꯍꯩ ꯀꯌꯥ ꯍꯥꯏꯔꯝꯂꯒ ꯃꯌꯨꯝꯗ ꯍꯜꯂꯒꯦ ꯍꯥꯏꯅ ꯍꯧꯒꯠꯂꯛꯂꯝꯃꯤ꯫ ꯑꯗꯨꯕꯨ ꯃꯇꯝꯗꯨꯗ ꯇꯥꯃꯣꯅ ꯃꯇꯣꯝꯇ ꯍꯟꯈꯤꯕꯗꯨ ꯑꯃꯨꯛ ꯄꯥꯈꯠꯂꯨꯕꯒꯤ ꯂꯝꯖꯥꯎꯗꯨ ꯋꯥꯟꯊ ꯈꯣꯠꯊ ꯇꯧꯔꯗꯤ ꯈꯟꯅ, "ꯏꯕꯨꯡꯉꯣ, ꯅꯇꯣꯝꯇ ꯍꯟꯈꯤꯕꯗꯨꯕꯨ ꯅꯨꯡꯉꯥꯏꯒꯗ꯭ꯔꯅꯦ? ꯑꯇꯣꯝꯕ, ꯅꯪꯕꯨ ꯅꯇꯥꯎꯁꯤ ꯃꯌꯨꯝ ꯐꯥꯎꯕꯗ ꯆꯠꯃꯤꯟꯅꯔꯨꯕꯅ ꯆꯨꯝꯂꯣꯏꯗ꯭ꯔꯥ?" "ꯍꯣꯏ ꯃꯥ꯫ ꯃꯥ, ꯌꯥꯔꯅꯤꯗ꯫ ꯀꯩꯁꯨ ꯊꯣꯏꯗꯣꯛꯄ ꯇꯧꯔꯣꯏꯗ꯫ ꯅꯆꯥꯗꯨꯝ ꯏꯇꯣꯝꯇ ꯍꯟꯈ꯭ꯔꯒꯦꯗ꯫" "ꯌꯥꯗꯦ, ꯌꯥꯗꯦ꯫ ꯅꯇꯣꯝꯇ ꯑꯃꯨꯛ ꯂꯝꯕꯤꯗ ꯍꯣ ꯍꯥ ꯇꯧꯔꯛꯂꯒ ꯈꯨꯗꯣꯡ ꯊꯤꯅꯤꯡꯉꯥꯏ ꯑꯣꯏ꯫ ꯏꯕꯨꯡꯉꯣ, ꯅꯇꯥꯎꯁꯦ ꯃꯌꯨꯝ ꯐꯥꯎꯕꯗ ꯊꯤꯟꯕꯤꯔꯨꯔꯣ꯫" "ꯍꯣꯏ ꯃꯥ꯫ ꯇꯥꯎ, ꯂꯥꯛꯑꯣ, ꯑꯩ ꯌꯨꯝ ꯐꯥꯎꯕ ꯊꯤꯜꯂꯒꯦ꯫" ꯍꯥꯏꯅ ꯈꯣꯏꯃꯨ ꯃꯃꯥ ꯃꯆꯥꯅ ꯌꯥꯗ꯭ꯔꯗꯨꯅ ꯁꯦꯂꯨꯡꯕꯕꯨ ꯃꯌꯨꯝ ꯌꯧꯕ ꯐꯥꯎꯕ ꯊꯤꯟꯕꯤꯔꯝꯃꯤ꯫ ꯃꯊꯪꯒꯤ ꯑꯌꯨꯛꯇ ꯂꯩꯅꯝꯕꯤꯗꯨ ꯃꯄꯥꯝꯗ ꯆꯠꯀꯦ ꯈꯟꯅ ꯊꯕꯛ ꯏꯪꯈꯥꯡ ꯄꯨꯝꯕ ꯊꯨꯅ ꯂꯣꯏꯁꯤꯟꯅꯕ ꯀꯟꯅ ꯍꯣꯠꯅꯖꯔꯝꯃꯤ꯫ ꯂꯣꯌꯨꯝꯕꯤꯗꯨ ꯃꯅꯝꯃꯅ ꯃꯥꯒꯤꯗꯃꯛ ꯑꯋꯥꯕ ꯀꯣꯡꯒꯥꯏ ꯈꯥꯡꯂꯒ ꯃꯤꯋꯥ ꯐꯥꯎꯕ ꯇꯥꯔꯁꯨ ꯇꯥꯔꯒꯦ ꯈꯟꯅ ꯍꯣꯠꯅꯖꯔꯤꯕ ꯑꯗꯨꯗ ꯅꯨꯡꯉꯥꯏꯇ꯭ꯔꯗꯨꯅ ꯅꯍꯥꯟ ꯃꯈꯩꯒ ꯏꯃꯥꯟ ꯃꯥꯟꯅꯗꯅ ꯇꯞꯅ ꯋꯥ ꯍꯥꯏꯗ ꯃꯅꯝꯃꯅ ꯍꯦꯟꯁꯥꯡ ꯃꯜꯂꯤꯕ ꯑꯗꯨ ꯌꯥꯎꯁꯤꯜꯂꯛꯂꯝꯃꯤ꯫ ꯂꯩꯅꯝꯕꯤ ꯅꯍꯥꯟ ꯃꯈꯩꯒ ꯏꯃꯥꯟ ꯃꯥꯟꯅꯗꯕ ꯃꯆꯜ ꯅꯨꯄꯤꯅ ꯃꯥꯒꯤ ꯊꯕꯛꯇ ꯃꯇꯦꯡ ꯄꯥꯡꯂꯛꯄ ꯑꯗꯨꯗ ꯏꯉꯛ ꯉꯛꯅ, "ꯀꯩꯅꯣꯅꯦ, ꯉꯁꯤ ꯏꯈꯪ ꯈꯪꯍꯧꯗꯅ ꯏꯆꯜꯅꯁꯨ ꯋꯥꯈꯜ ꯇꯥꯔꯛꯂꯤꯁꯤꯕꯣ? ꯅꯠꯇꯦ, ꯅꯪꯕꯨ ꯅꯁꯥ ꯀꯩꯁꯨ ꯇꯧꯗꯦꯀꯣ? ꯀꯣꯛꯀꯗꯨ ꯀꯩꯝ ꯇꯧꯗꯦꯀꯣ?" "ꯑꯁ, ꯏꯅꯝꯃ, ꯀꯩꯁꯨ ꯇꯧꯗꯦꯕ꯫" "ꯅꯠꯇꯦ, ꯅꯪꯕꯨ ꯉꯔꯥꯡ ꯂꯥꯏ ꯑꯣꯛꯅꯕꯗꯨꯗ ꯀꯣꯛꯀꯗꯨ ꯁꯣꯛꯈ꯭ꯔꯕ꯭ꯔꯥ ꯃꯤ?" ꯍꯥꯏꯅ ꯂꯩꯅꯝꯕꯤ ꯄꯥꯈꯠꯅ ꯃꯆꯜꯒꯤ ꯃꯁꯥ ꯃꯎ ꯃꯀꯣꯛ ꯑꯗꯨ ꯑꯁꯣꯛ ꯑꯄꯟ ꯌꯥꯎꯕ꯭ꯔꯥ ꯍꯥꯏꯅ ꯀꯣꯏꯃꯥ ꯃꯥꯔꯒ ꯌꯦꯡꯂꯝꯃꯤ꯫ ꯂꯣꯌꯨꯝꯕꯤ ꯃꯁꯥꯗꯨ ꯏꯍꯩ ꯍꯩꯅꯗꯅ ꯃꯅꯝꯃꯒꯤ ꯃꯈꯨꯠꯇꯨ ꯇꯞꯅ ꯀꯟꯊꯣꯛꯂꯒ, "ꯏꯅꯝꯃ, ꯀꯩꯁꯨ ꯇꯧꯗꯦꯃꯤ꯫" "ꯀꯩꯁꯨ ꯇꯧꯗꯦ ꯍꯥꯏꯔꯗꯤ ꯐꯔꯦ꯫ ꯏꯅꯝꯃꯗꯤ ꯀꯌꯥꯗꯤ ꯄꯥꯈꯠꯂꯨꯔꯦ꯫" "ꯄꯛꯇ꯭ꯔꯦꯀꯣ ꯏꯅꯝꯃ꯫ ꯑꯩꯅꯗꯤ ꯏꯅꯝꯃ ꯅꯇꯣꯝꯇ ꯂꯣꯏꯅ ꯍꯣꯠꯅꯕꯗꯣ ꯌꯦꯡꯕ ꯅꯨꯡꯉꯥꯏꯇ꯭ꯔꯗꯨꯅ ꯃꯇꯦꯡ ꯄꯥꯡꯒꯦ ꯍꯥꯏꯅ ꯆꯪꯕꯤꯔꯛꯄꯅꯤ꯫ ꯑꯗꯨꯒ ꯑꯩꯕꯨ ꯀꯣꯛ ꯕꯦꯔꯥ ꯂꯩꯕ ꯑꯣꯏꯅꯒ ꯈꯜꯂꯤꯅꯦ꯫" ꯋꯥꯗꯣ ꯍꯥꯏꯅ ꯍꯥꯏꯅ ꯂꯣꯌꯨꯝꯕꯤ ꯃꯆꯤꯟꯒꯗꯣ ꯍꯥꯏꯐꯦꯠ ꯄꯩꯊꯣꯛꯄꯗꯨ ꯎꯕꯗ ꯃꯅꯝꯃ ꯏꯕꯦꯝꯃ ꯂꯩꯅꯝꯕꯤꯁꯨ ꯏꯁꯤ ꯁꯤꯅ ꯅꯣꯛꯂꯒ, "ꯏꯆꯜꯅ ꯋꯥꯈꯜ ꯈꯪꯇꯥ ꯇꯥꯔꯛꯄꯁꯤꯗ ꯏꯅꯝꯃꯅ ꯅꯨꯡꯁꯤꯗꯅ ꯂꯛꯅꯕꯅꯤꯗ꯫ ꯏꯅꯝꯃꯕꯨ ꯉꯔꯥꯡꯗꯤ ꯅꯄꯥꯝ ꯆꯠꯅꯤ ꯍꯥꯏꯗꯥꯏꯅꯦ? ꯆꯠꯂꯔꯣꯏꯗ꯭ꯔꯣ?" "ꯆꯠꯅꯤ꯫ ꯀꯩꯗꯧꯔꯒꯦ?" "ꯀꯩꯁꯨ ꯇꯧꯗꯦꯗ꯫ ꯏꯅꯝꯃꯅ ꯁꯨꯝ ꯊꯧꯁꯥꯗꯅ ꯐꯥꯒꯤꯒ ꯇꯧ ꯂꯩꯕꯁꯤꯗ ꯆꯠꯂꯔꯣꯏꯗꯕ ꯃꯥꯟꯕ꯫ ꯅꯠꯇꯦ, ꯅꯪꯒꯤꯁꯤꯕꯨ ꯑꯩꯅ ꯇꯨꯃꯤꯟ ꯂꯩꯁꯤꯟꯈꯤꯅꯤ ꯍꯥꯏꯅ ꯄꯥꯈꯠꯂꯤꯔꯣ?" "ꯅꯠꯇꯦꯗ꯫ ꯑꯗꯣ ꯏꯅꯝꯃ, ꯏꯅꯝꯃꯅ ꯏꯄꯥꯝ ꯆꯠꯄꯗ ꯑꯩꯁꯨ ꯌꯥꯎꯕ ꯌꯥꯒꯗ꯭ꯔꯣ?" ꯂꯣꯌꯨꯝꯕꯤꯒꯤ ꯋꯥꯗꯨꯗ ꯂꯩꯅꯝꯕꯤꯗꯤ ꯄꯨꯡꯉꯛ ꯉꯛꯂꯝꯃꯤ꯫ ꯅꯣꯡꯃꯗ ꯃꯄꯥꯝ ꯆꯠꯄꯗ ꯆꯠꯃꯤꯟꯅꯔꯨꯁꯦ ꯍꯥꯏꯅ ꯍꯧꯕꯗ ꯌꯥꯗꯕ ꯃꯆꯜꯅ ꯏꯊꯥ ꯊꯥꯖꯗꯅ ꯃꯇꯨꯡ ꯏꯜꯂꯛꯄ ꯌꯥꯒꯗ꯭ꯔꯥ ꯍꯥꯏꯅ ꯍꯪꯂꯛꯂꯤꯕ ꯑꯗꯨꯗ ꯅꯣꯛꯅꯤꯡꯕꯅꯁꯨ ꯂꯣꯏꯔꯝꯃꯤ꯫ ꯑꯗꯨꯕꯨ ꯅꯣꯛꯅꯤꯡꯕ ꯑꯗꯨ ꯈꯥꯡꯖꯤꯜꯂꯒ, "ꯀꯩꯒꯤ ꯌꯥꯗꯅꯤ? ꯑꯩꯗꯤ ꯍꯥꯟꯅꯁꯨ ꯅꯪꯉꯣꯟꯗ ꯍꯧꯕꯗ ꯅꯪꯅ ꯀꯌꯥ ꯆꯠꯅꯤꯡꯗꯕꯗꯨꯗ ꯍꯧꯗꯕꯅꯤ꯫ ꯅꯠꯇꯦ, ꯉꯁꯤ ꯅꯪꯅ ꯈꯪꯆꯠ ꯆꯠꯅꯤꯡꯂꯛꯂꯤꯕꯁꯤꯕꯨ ꯀꯩꯗꯧꯔꯒꯦꯕ?" "ꯀꯩꯁꯨ ꯇꯧꯗꯦꯗ," ꯍꯥꯏꯔꯒ ꯂꯣꯌꯨꯝꯕꯤꯗꯨ ꯋꯥꯗꯤ ꯍꯥꯏꯅꯤ ꯍꯥꯏꯕ ꯉꯝꯗ ꯂꯨꯛꯊꯔꯒ ꯂꯩꯈꯤꯕ ꯑꯗꯨꯗ ꯃꯅꯝꯃ ꯑꯣꯏꯕꯤ ꯃꯥꯁꯨ ꯈꯪꯂꯗꯨꯅ, "ꯑꯩ ꯈꯪꯉꯤꯗ ꯅꯪꯅ ꯆꯠꯅꯤꯡꯂꯤꯗꯣ꯫" "ꯏꯅꯝꯃꯗꯤ ꯀꯩ ꯈꯪꯂꯤꯕ?" "ꯑꯩꯈꯣꯏ ꯁꯦꯂꯨꯡꯕꯒ ꯎꯅꯕ ꯄꯥꯝꯕꯒꯤ ꯅꯠꯇ꯭ꯔꯣ?" "ꯑꯁ, ꯏꯅꯝꯃꯁꯨꯕ, ꯏꯔꯥꯡꯗꯤ ꯑꯣꯟꯊꯣꯛꯅ ꯐꯈ꯭ꯔꯦ꯫ ꯑꯩꯅꯗꯤ ꯆꯨꯝꯅ ꯂꯥꯟꯈꯤꯕ ꯑꯗꯨꯒꯤ ꯁꯦꯡꯗꯣꯛꯅꯤꯡ ꯇꯧꯕꯅꯤ꯫" "ꯑꯩꯕꯨ ꯀꯔꯤ ꯍꯥꯏꯈ꯭ꯔꯒꯦꯅꯦ? ꯅꯪꯅ ꯎꯅꯕ ꯄꯥꯝꯂꯤꯕꯗꯨ ꯈꯪꯉꯤ ꯈꯛ ꯍꯥꯏꯕꯅꯤ꯫ ꯅꯪꯅ ꯋꯥꯈꯜ ꯍꯦꯟꯖꯤꯟꯅ ꯈꯟꯖꯔꯒ꯫" "ꯑꯁ, ꯏꯅꯝꯃꯁꯤꯗꯤꯕ," ꯍꯥꯏꯅ ꯂꯣꯌꯨꯝꯕꯤ ꯄꯥꯏꯔꯝꯕ ꯍꯋꯥꯏ ꯃꯇꯦꯛꯇꯨ ꯂꯩꯃꯥꯏꯗ ꯄꯣꯞ ꯊꯥꯗꯗꯨꯅ ꯏꯀꯥꯏꯕ ꯈꯥꯡꯕ ꯑꯣꯏꯅ ꯁꯧ ꯁꯧ ꯂꯥꯎꯅ ꯃꯄꯥꯟꯂꯣꯝꯗ ꯊꯣꯛꯈꯤꯔꯝꯃꯤ꯫ ꯂꯩꯅꯝꯕꯤꯁꯨ ꯃꯆꯜꯒꯤ ꯃꯇꯧꯗꯨꯗ ꯅꯣꯛꯃꯤ ꯅꯣꯛꯃꯤ ꯇꯧꯗꯨꯅ ꯃꯆꯤꯟꯗ ꯇꯞꯅ, "ꯃꯁꯤ ꯑꯉꯥꯡꯁꯤꯗꯤꯕ," ꯍꯥꯏꯅ ꯂꯩꯅꯝꯕꯤ ꯑꯗꯨꯃꯛ ꯅꯣꯛꯇꯨꯅ ꯌꯦꯟꯁꯥꯡ ꯃꯟꯕꯗꯨ ꯂꯣꯏꯔꯒ ꯆꯥꯛ ꯊꯣꯡꯒꯠꯀꯦ ꯇꯧꯕꯗ ꯃꯅꯦꯝ ꯏꯕꯦꯝꯃ ꯃꯣꯏꯊꯥꯞꯇꯤ ꯆꯥꯏꯊꯕ ꯂꯣꯏꯔꯒ ꯆꯥꯛꯈꯨꯝꯗ ꯆꯪꯂꯛꯇꯨꯅ, "ꯃꯧ ꯏꯕꯦꯝꯃ!" "ꯑꯦ, ꯏꯃꯥ, ꯀꯩ?" "ꯅꯠꯇꯦ, ꯅꯪꯕꯨ ꯉꯔꯥꯡꯗꯤ ꯅꯄꯥꯝ ꯆꯠꯅꯤ ꯍꯥꯏꯗꯥꯏꯅꯦ? ꯀꯩꯅꯣ, ꯂꯣꯏꯁꯤꯜꯂꯨꯒꯦꯗꯤ ꯍꯥꯏꯗ ꯁꯤꯗ ꯁꯨꯝ ꯂꯩꯔꯤꯁꯤꯕꯣ?" "ꯏꯃꯥ, ꯆꯥꯛꯁꯦ ꯂꯣꯏꯔꯒ ꯂꯣꯏꯁꯤꯜꯂꯒꯦ ꯇꯧꯕꯅꯤ꯫" "ꯑꯦ, ꯌꯥꯔꯦ, ꯌꯥꯔꯦ, ꯆꯥꯛꯇꯣ ꯏꯃꯥꯅ ꯑꯗꯨꯝ ꯊꯣꯡꯂꯒꯦ꯫ ꯅꯪꯒꯤ ꯂꯣꯏꯁꯤꯟꯗꯧꯕꯗꯣ ꯂꯣꯏꯁꯤꯟꯖꯔꯨꯔꯣ꯫" "ꯌꯥꯅꯤ ꯏꯃꯥ, ꯑꯩ ꯑꯗꯨꯝ꯫" "ꯍꯩ, ꯑꯩꯅ ꯌꯥꯔꯦ ꯍꯥꯏꯗꯤ ꯌꯥꯔꯦ꯫ ꯆꯠꯂꯣ, ꯅꯐꯤ ꯅꯔꯣꯜ ꯂꯣꯏꯁꯤꯟꯗꯧꯗꯨ ꯑꯗꯨꯝ ꯂꯣꯏꯁꯤꯟꯖꯔꯨꯔꯣ꯫" "ꯍꯣꯏ ꯏꯃꯥ," ꯍꯥꯏꯅ ꯂꯩꯅꯝꯕꯤ ꯃꯅꯦꯝꯅ ꯍꯥꯟꯅꯒ ꯃꯥꯟꯅꯗꯅ ꯃꯥꯕꯨ ꯃꯆꯥ ꯅꯤꯉꯣꯜꯒꯨꯝꯅ ꯅꯨꯡꯁꯤꯅ ꯇꯧꯖꯕꯗꯨ ꯎꯕꯗ ꯄꯦꯟꯖꯅ ꯆꯥꯛꯈꯨꯝꯗꯒꯤ ꯃꯣꯃꯣꯟ ꯅꯣꯛꯂꯒ ꯊꯣꯛꯈꯤꯔꯝꯃꯤ꯫ ꯃꯣꯏꯊꯥꯞꯁꯨ ꯃꯃꯧ ꯅꯨꯄꯤꯅ ꯃꯣꯃꯣꯟ ꯅꯣꯛꯅ ꯊꯣꯛꯈꯤꯕꯗꯨ ꯎꯕꯗ ꯁꯣꯔ ꯁꯥꯡꯅ ꯍꯣꯟꯗꯣꯛꯂꯒ, "ꯍꯥ, ꯑꯁꯨꯛ ꯐꯕ ꯏꯕꯧꯁꯦ ꯑꯩꯅ ꯅꯍꯥꯟ ꯃꯈꯩꯗꯤ ꯃꯧꯅꯤ, ꯂꯝꯂꯥꯟꯕꯤꯅꯤ ꯈꯟꯅ ꯅꯨꯡꯁꯤꯕ ꯉꯝꯂꯨꯗ꯭ꯔꯦꯗꯀꯣ꯫ ꯃꯣꯏꯊꯥ ꯋꯥꯈꯜꯗꯨ ꯈꯟꯅ ꯈꯟꯅ ꯆꯥꯛ ꯃꯩ ꯊꯥꯒꯠꯂꯝꯃꯤ꯫ ꯁꯣꯝꯗꯅ ꯂꯩꯅꯝꯕꯤꯅ ꯂꯣꯌꯨꯝꯕꯤꯗꯁꯨ ꯃꯐꯤ ꯃꯔꯣꯜ ꯂꯣꯏꯁꯤꯜꯂꯣ ꯍꯥꯏꯔꯝꯂꯒ ꯃꯈꯣꯏꯒꯤ ꯀꯥꯗ ꯃꯥꯁꯨ ꯃꯐꯤ ꯃꯔꯣꯜ ꯂꯣꯏꯁꯤꯟꯕ ꯆꯪꯈꯤꯔꯝꯃꯤ꯫ ꯑꯁꯨꯝꯅ ꯃꯆꯜ ꯃꯅꯤꯡ ꯑꯅꯤꯗꯨ ꯂꯣꯏꯅꯅ ꯂꯩꯅꯝꯕꯤꯒꯤ ꯃꯄꯥꯝꯗ ꯂꯥꯛꯂꯝꯃꯤ꯫ ꯂꯣꯌꯨꯝꯕꯤ ꯃꯅꯝꯃꯒ ꯑꯗꯨꯃꯛ ꯋꯥꯔꯤ ꯁꯥꯗꯨꯅ ꯂꯩꯕ ꯑꯗꯨꯗ ꯃꯁꯥꯗꯨ ꯂꯩꯇꯥꯅ ꯐꯝꯕ ꯐꯥꯎꯕ ꯉꯝꯂꯝꯗꯦ꯫ ꯃꯥꯒꯤ ꯂꯥꯡꯇꯛꯅꯕ ꯃꯇꯧꯗꯨꯗ ꯂꯩꯅꯝꯕꯤꯒꯤ ꯃꯃꯥꯗꯨ ꯏꯆꯤꯡ ꯆꯤꯡꯅꯅ, "ꯂꯣꯌꯨꯝꯕꯤ, ꯅꯪꯕꯨ ꯀꯩꯗꯧꯔꯒꯦꯅꯦ? ꯅꯁꯥꯗꯨ ꯂꯩꯇꯥꯅ ꯐꯥꯎꯕ ꯐꯝꯕ ꯉꯝꯗ꯭ꯔꯤꯕꯗꯨꯕꯣ?" "ꯏꯅꯦ, ꯀꯩꯁꯨ ꯇꯧꯗꯦꯗ꯫" ꯂꯣꯌꯨꯝꯕꯤ ꯃꯆꯤꯟꯗ ꯀꯩꯁꯨ ꯇꯧꯗꯦ ꯍꯥꯏꯖꯕꯒꯤ ꯋꯥꯅꯤ꯫ ꯃꯥ ꯁꯦꯂꯨꯡꯕꯒ ꯊꯨꯅ ꯎꯅꯗꯨꯅ ꯁꯦꯡꯗꯣꯛꯅꯤꯡꯕꯅ ꯃꯁꯥꯗꯨ ꯂꯩꯇꯥꯅ ꯐꯝꯕ ꯐꯥꯎꯕ ꯉꯝꯗ꯭ꯔꯕꯅꯤ꯫ ꯃꯥꯒꯤ ꯃꯇꯧꯗꯨ ꯂꯩꯅꯝꯕꯤꯁꯨ ꯈꯪꯂꯤꯕꯅꯤ꯫ ꯑꯗꯨꯕꯨ ꯋꯥꯗꯦ ꯍꯥꯏꯗ ꯃꯆꯜ ꯅꯨꯄꯤꯒꯤ ꯃꯈꯨꯠꯇ ꯇꯞꯅ ꯉꯥꯏꯍꯥꯛ ꯉꯥꯏꯈꯣ ꯍꯥꯏꯒꯨꯝ ꯄꯣꯞ ꯄꯣꯞ ꯊꯥꯔꯛꯂꯝꯃꯤ꯫ ꯂꯣꯌꯨꯝꯕꯤꯁꯨ ꯃꯅꯝꯃꯒꯤ ꯏꯪꯒꯤꯠ ꯈꯪꯂꯗꯨꯅ ꯇꯨꯃꯤꯟꯅ ꯅꯦ ꯇꯥꯅ ꯑꯗꯨꯃꯛ ꯂꯩꯈꯤꯔꯝꯃꯤ꯫ ꯑꯁꯨꯝꯅ ꯉꯥꯏꯍꯥꯛ ꯋꯥꯔꯤ ꯋꯥꯇꯥꯏ ꯁꯥꯔꯕ ꯇꯨꯡꯗ ꯃꯆꯜ ꯃꯅꯤꯡꯗꯨ ꯁꯦꯂꯨꯡꯕ ꯍꯣꯏꯗ ꯂꯥꯛꯂꯝꯃꯤ꯫ ꯂꯩꯅꯝꯕꯤ ꯂꯥꯛꯄ ꯎꯕꯗ ꯁꯦꯂꯨꯡꯕꯒꯤ ꯃꯃꯥ ꯏꯕꯦꯝꯃꯗꯨ ꯁꯥꯎꯔꯤ ꯁꯥꯎꯔꯤ ꯇꯧꯅ, "ꯂꯩꯅꯝꯕꯤ, ꯅꯪ ꯂꯥꯛꯂꯤꯕ꯭ꯔꯥ? ꯏꯕꯦꯝꯃ, ꯅꯪ ꯅꯨꯄꯤ ꯁꯤꯟꯕꯤꯔꯤꯅꯦ ꯍꯥꯏꯅ ꯁꯤꯟꯕꯤꯔꯒ ꯏꯆꯥꯅꯨꯄꯥꯁꯤ ꯁꯥꯔꯣꯏ ꯉꯥꯔꯣꯏꯒꯤ ꯌꯥꯀꯥꯕꯨꯡꯗ ꯎꯅꯍꯟꯗꯅ ꯏꯆꯥꯁꯤ ꯂꯥꯏꯑꯣꯛꯅꯔꯒ ꯉꯔꯥꯡꯗꯤ ꯍꯜꯂꯛꯇꯅ ꯀꯌꯥꯗꯤ ꯄꯥꯈꯠꯂꯨꯔꯦ" ꯍꯥꯏꯅ ꯁꯦꯂꯨꯡꯕꯗ ꯉꯔꯥꯡꯒꯤ ꯅꯨꯃꯤꯠꯇ ꯊꯣꯛꯈꯤꯕꯗꯨ ꯇꯝꯂꯝꯃꯤ꯫ ꯃꯗꯨ ꯇꯥꯔꯨꯔꯒ ꯂꯣꯌꯨꯝꯕꯤꯗꯨ ꯍꯦꯟꯅ ꯊꯃꯣꯏꯗ ꯃꯊꯟꯇ ꯅꯤꯟꯗꯥ ꯇꯧꯖꯗꯨꯅ, "ꯏꯃꯥ, ꯑꯄꯪꯕꯤ ꯅꯆꯥꯕꯨ ꯑꯃꯨꯛꯇ ꯉꯥꯛꯄꯤꯌꯨ꯫ ꯅꯆꯥꯅ ꯋꯥꯈꯜ ꯊꯦꯟꯕꯤ ꯑꯣꯏꯔꯨꯕꯅ ꯄꯨꯝꯅꯃꯛ ꯊꯣꯛꯍꯟꯈꯤꯕꯅꯤ꯫ ꯅꯆꯥꯕꯨ ꯑꯃꯨꯛꯇ ꯉꯥꯛꯄꯤꯌꯨ" ꯍꯥꯏꯅ ꯂꯣꯌꯨꯝꯕꯤ ꯂꯥꯜꯂꯦ ꯍꯥꯏꯅ ꯍꯟꯅ ꯍꯟꯅ ꯍꯥꯏꯖꯗꯨꯅ ꯁꯦꯂꯨꯡꯕꯒꯤ ꯃꯃꯥꯒꯤ ꯃꯈꯣꯡ ꯁꯣꯛꯅ ꯈꯨꯔꯨꯝꯒꯦ ꯇꯧꯔꯝꯃꯤ꯫ ꯃꯥꯒꯤ ꯃꯇꯧꯗꯨꯗ ꯁꯦꯂꯨꯡꯕꯒꯤ ꯃꯃꯥꯗꯨ ꯉꯛꯅ ꯂꯣꯌꯨꯝꯕꯤꯕꯨ ꯍꯧꯒꯠꯄꯤꯗꯨꯅ, "ꯏꯕꯦꯝꯃ, ꯑꯗꯨꯝꯅ ꯇꯧꯅꯨ, ꯇꯧꯍꯩꯗꯦꯅꯦ꯫" "ꯏꯃꯥ, ꯏꯕꯨꯡꯅ ꯑꯋꯥꯕ ꯇꯥꯔꯤꯕꯁꯦ ꯑꯩꯅ ꯊꯣꯛꯍꯟꯕꯅꯤ꯫ ꯑꯩꯕꯨ ꯑꯃꯨꯛꯇ ꯉꯥꯛꯄꯤꯌꯨ" ꯍꯥꯏꯅ ꯂꯣꯌꯨꯝꯕꯤ ꯃꯥꯅ ꯇꯧꯈꯤꯕ ꯄꯨꯝꯕ ꯁꯦꯂꯨꯡꯕꯒꯤ ꯃꯃꯥꯗ ꯇꯝꯖꯔꯝꯃꯤ꯫ ꯉꯁꯥꯏꯗꯒꯤ ꯏꯃꯨꯡꯗ ꯇꯨꯃꯤꯟꯅ ꯇꯥꯗꯨꯅ ꯂꯩꯔꯝꯕ ꯁꯦꯂꯨꯡꯕꯗꯨ ꯂꯣꯌꯨꯝꯕꯤꯅ ꯃꯥꯅ ꯁꯥꯟꯅꯕꯗꯒꯤ ꯊꯣꯛꯈꯤꯕꯅꯤ ꯍꯥꯏꯅ ꯍꯥꯏꯔꯛꯄ ꯑꯗꯨꯗ ꯏꯃꯨꯡꯗꯒꯤ ꯈꯪꯁꯥꯎ ꯁꯥꯎꯅ ꯊꯣꯛꯂꯛꯇꯨꯅ, "ꯅꯪꯕꯨ ꯅꯀꯣꯛꯇꯨ ꯈꯔ ꯕꯦꯔꯥ ꯂꯩꯕ꯭ꯔꯣ? ꯃꯤ ꯁꯥꯟꯅꯕꯕꯨ ꯑꯗꯨꯝꯅ ꯀꯅꯥꯅ ꯇꯧꯅꯒꯦ? ꯀꯩꯒꯨꯝꯕ ꯃꯐꯝꯗꯨꯗ ꯐꯠꯇ ꯅꯨꯡ ꯊꯣꯛꯂꯝꯂꯕꯗꯤ ꯀꯝꯗꯧꯅꯤ, ꯍꯥ?" "ꯌꯥꯔꯦ, ꯌꯥꯔꯦ, ꯑꯆꯧꯕ, ꯁꯥꯎꯔꯅꯨ꯫ ꯏꯕꯦꯝꯃ ꯑꯁꯤꯅꯁꯨ ꯁꯣꯏꯈ꯭ꯔꯦ ꯍꯥꯏꯅ ꯅꯤꯡꯊꯤꯅ ꯍꯥꯏꯖꯔꯤꯗꯅ꯫" "ꯏꯃꯥ, ꯃꯥꯅ ꯇꯧꯈ꯭ꯔꯤꯕꯗꯨꯕꯨ ꯁꯣꯏꯈ꯭ꯔꯦ ꯍꯥꯏꯔꯒ ꯍꯦꯛꯇ ꯌꯥꯔꯗ꯭ꯔꯣ? ꯑꯗꯣ ꯅꯪ ꯐꯠꯇ ꯅꯨꯡꯗ ꯑꯃꯠꯇꯗꯤ ꯊꯣꯛꯍꯧꯗ꯭ꯔꯦꯗꯅ꯫ ꯃꯤꯅ ꯑꯁꯨꯛ ꯐꯖꯅ ꯍꯥꯏꯖꯔꯕ ꯑꯁꯤ ꯐꯥꯎꯕꯗ ꯅꯪꯕꯨ ꯑꯗꯨꯃꯛ ꯋꯥꯔꯧꯔꯒ ꯂꯩꯔꯒꯦ ꯍꯥꯏꯔꯤꯕ꯭ꯔꯣ?" ꯑꯁꯤ ꯍꯥꯏꯅ ꯃꯃꯥꯅ ꯃꯆꯥꯅꯨꯄꯥꯕꯨ ꯊꯦꯝꯖꯤꯟꯅꯕ ꯍꯣꯠꯅꯔꯤꯉꯩ ꯆꯩꯔꯛꯇꯨꯗ ꯂꯣꯌꯨꯝꯕꯤ ꯃꯥꯒꯤ ꯍꯧꯅꯕꯤ ꯀꯥꯔꯟ ꯇꯥꯒꯟꯕꯤꯗꯣ ꯍꯧꯔꯛꯇꯨꯅ ꯐꯝꯂꯝꯕꯗꯒꯤ ꯐꯨꯛ ꯍꯧꯒꯠꯂꯛꯇꯨꯅ ꯁꯦꯂꯨꯡꯕꯒꯤ ꯃꯃꯥꯡꯗ ꯂꯦꯞꯁꯤꯜꯂꯛꯇꯨꯅ ꯃꯅꯥ ꯄꯥꯏꯔꯒ ꯂꯥꯜꯂꯦ ꯍꯥꯏꯅ ꯅꯣꯛꯃꯤ ꯅꯣꯛꯃꯤ ꯇꯧꯗꯨꯅ ꯉꯥꯛꯄꯤꯌꯨ ꯍꯥꯏꯒꯨꯝ ꯏꯪꯒꯤꯠ ꯇꯧꯔꯛꯂꯝꯃꯤ꯫ ꯃꯇꯧꯗꯨꯗ ꯉꯁꯥꯏ ꯃꯈꯩ ꯁꯥꯎꯔꯝꯕ ꯅꯨꯄꯥꯗꯨ ꯀꯔꯣꯝꯗꯒꯤ ꯅꯨꯡꯁꯤꯠꯅꯣ ꯈꯪꯗꯦ, ꯁꯥꯎꯕ ꯐꯗꯨꯅ ꯑꯗꯨꯃꯛ ꯇꯦꯊꯔꯒ, "ꯌꯥꯔꯦ, ꯅꯁꯛꯇꯨ ꯌꯦꯡꯅꯤꯡꯗ꯭ꯔꯦ꯫ ꯉꯁꯤ ꯑꯩꯒꯤ ꯃꯥꯡꯗ ꯂꯦꯞꯂꯤꯕꯁꯤꯅ ꯑꯔꯣꯏꯕ ꯑꯣꯏꯌꯨ꯫" "ꯑꯗꯣ ꯁꯥꯎꯗ꯭ꯔꯦ, ꯉꯥꯛꯄꯤꯔꯦ ꯍꯥꯏꯅ ꯑꯃꯨꯛꯇꯗꯤ꯫" "ꯉꯥꯛꯄꯤꯔꯦ, ꯌꯥꯔꯦ, ꯆꯠꯈ꯭ꯔꯣ꯫" ꯍꯥꯏꯅ ꯁꯦꯂꯨꯡꯕ ꯑꯗꯨꯃꯛ ꯁꯥꯎꯖꯤꯟꯅꯔꯒ ꯑꯗꯨꯃꯛ ꯆꯪꯈꯤꯔꯝꯃꯤ꯫ ꯑꯗꯨꯕꯨ ꯃꯆꯥꯒꯤ ꯃꯤꯍꯨꯜ ꯃꯨꯟꯅ ꯈꯪꯕ ꯃꯃꯥ ꯏꯕꯦꯝꯃꯗꯤ ꯃꯆꯥꯅ ꯂꯣꯌꯨꯝꯕꯤ ꯄꯥꯝꯖꯔꯦ ꯈꯪꯕꯅ ꯃꯣꯃꯣ ꯅꯣꯛꯅ ꯂꯩꯅꯝꯕꯤꯗ ꯑꯣꯟꯁꯤꯜꯂꯒ, "ꯕꯦꯝꯃ ꯂꯩꯅꯝꯕꯤ, ꯑꯅꯤꯁꯦ ꯊꯨꯅ ꯂꯨꯍꯣꯡꯅꯕ ꯃꯇꯝ ꯂꯦꯞꯅꯗꯕ ꯌꯥꯔꯣꯏꯗꯧꯔꯤꯕꯣ꯫" ꯂꯣꯌꯨꯝꯕꯤꯅ, "ꯀꯩꯅꯣ ꯍꯥꯏꯁꯤꯕꯣ?" ꯂꯩꯅꯝꯕꯤꯅ, "ꯍꯣꯏ ꯏꯟꯗꯣꯟ, ꯏꯃꯥ ꯍꯣꯏ ꯃꯌꯥꯝꯒ ꯇꯥꯟꯅꯖꯔꯛꯈꯤꯒꯦ꯫ ꯑꯗꯣ ꯉꯁꯤꯒꯤꯗꯤ ꯑꯩꯈꯣꯏ ꯁꯨꯍꯟꯈ꯭ꯔꯒꯦ꯫" "ꯍꯣꯏ, ꯍꯣꯏ, ꯍꯣꯏ, ꯂꯥꯛꯑꯣ, ꯑꯩ ꯀꯣꯟꯊꯣꯡ ꯐꯥꯎꯕ ꯊꯤꯟꯗꯣꯛꯀꯦ꯫" "ꯌꯥꯔꯅꯤꯗ, ꯏꯟꯗꯣꯟ ꯋꯥꯅꯕꯅꯤ꯫" "ꯀꯔꯤꯒꯤ ꯋꯥꯕꯅꯣ? ꯁꯨꯃꯥꯏꯅ ꯈꯔ ꯈꯔ ꯆꯠꯊꯣꯛꯄꯁꯤꯅ ꯑꯍꯜ ꯑꯣꯏꯁꯤꯜꯂꯛꯂꯕ ꯑꯩꯈꯣꯏꯒꯤꯗꯤ ꯄꯥꯡꯒꯜ ꯑꯣꯏꯔꯤꯕꯅꯤ꯫" "ꯑꯗꯨꯕꯨꯗꯤ ꯆꯨꯝꯃꯤ ꯏꯟꯗꯣꯟ, ꯁꯨꯝ ꯐꯝꯖꯤꯜꯂꯒ ꯂꯩꯕꯅ ꯍꯦꯟꯅ ꯁꯣꯟꯖꯤꯟꯕꯅꯤ꯫" "ꯑꯗꯨꯅꯦ, ꯑꯗꯨꯅꯦ꯫" ꯍꯥꯏꯅ ꯋꯥꯔꯤ ꯁꯥ ꯁꯥꯗꯨꯅ ꯊꯣꯡꯒꯥꯜ ꯇꯝꯅ ꯊꯣꯛꯂꯛꯂꯝꯃꯤ꯫ ꯑꯗꯨꯒ ꯃꯆꯜ ꯃꯅꯤꯡ ꯑꯅꯤꯗꯨ ꯃꯄꯥꯝꯗ ꯑꯃꯨꯛ ꯆꯪꯈꯤꯔꯝꯃꯤ꯫ ꯑꯗꯨꯒ ꯅꯨꯡꯊꯤꯜꯒꯤ ꯃꯇꯝꯗ ꯃꯌꯨꯝꯗ ꯍꯟꯈꯤꯔꯝꯃꯤ꯫ ꯑꯁꯨꯝꯅ ꯃꯇꯝ ꯈꯔꯒꯤ ꯇꯨꯡꯗꯗꯤ ꯑꯍꯜ ꯃꯁꯦꯜ ꯌꯥꯅꯗꯨꯅ ꯁꯦꯂꯨꯡꯕꯒ ꯂꯣꯌꯨꯝꯕꯤꯒꯁꯨ ꯄꯨꯟꯁꯤ ꯂꯩꯄꯨꯟ ꯁꯦꯝꯕꯤꯗꯨꯅ ꯏꯪꯅ ꯆꯤꯛꯅ ꯑꯍꯜ ꯂꯃꯟꯒꯤ ꯊꯧꯒꯜ ꯃꯇꯣꯜ ꯂꯣꯝꯅ ꯐꯪꯗꯨꯅ ꯅꯨꯡꯉꯥꯏꯅ ꯄꯥꯟꯈꯤꯔꯝꯃꯤ꯫